ꯑꯩꯅ ꯄꯥꯔꯂꯥꯃꯦꯟꯇ ꯉꯥꯡꯉꯤꯁꯦ꯫ ꯑꯩꯅ ꯍꯥꯏ, ꯃꯌꯥꯝ ꯑꯩꯒꯤ ꯚꯤꯗꯤꯑꯣ ꯂꯩꯕꯅꯤ, ꯌꯦꯡꯕꯤꯌꯨ꯫ ꯃꯌꯥꯝꯅ ꯈꯗꯥꯡ ꯊꯥꯗꯗꯅ ꯇꯧꯗꯅ ꯑꯗꯥ ꯇꯧ ꯌꯥꯝ ꯉꯥꯡꯉꯦꯕ꯫ ꯀꯩꯗꯧꯗꯣꯏꯅꯣ ꯋꯥ ꯉꯥꯡꯉꯦꯅ? ꯒ꯭ꯌꯥꯟ ꯇꯥꯗ꯭ꯔꯤꯗꯤ ꯄꯥꯔꯂꯥꯃꯦꯟ ꯍꯥꯏꯔꯤꯕ ꯏꯪꯂꯤꯁꯀꯤ ꯋꯥꯍꯩꯁꯦ ꯐ꯭ꯔꯦꯟꯁꯀꯤ ꯑꯔꯤꯕ ꯋꯥꯍꯩ ꯄꯥꯔꯂꯦ ꯍꯥꯏꯕ ꯋꯥꯍꯩꯗꯨꯗꯒꯤ ꯂꯥꯛꯄ ꯋꯥꯍꯩꯅꯦꯕ꯫ ꯄꯥꯔꯂꯦ ꯍꯥꯏꯁꯦ ꯐ꯭ꯔꯦꯟꯁꯇ ꯑꯃꯨꯛ ꯀꯩ ꯍꯥꯏꯗꯨꯗ ꯁ꯭ꯄꯤꯀꯤꯡ ꯍꯥꯏꯕꯅꯦꯕ, ꯉꯥꯡꯕ ꯍꯥꯏꯕꯅꯦ꯫ ꯀꯃꯥꯏꯅ ꯁꯦꯝꯃꯛꯏꯅꯣꯗ ꯃꯌꯥꯝ ꯂꯩꯄꯥꯛꯀꯤ ꯎꯔꯒ ꯁꯨꯃꯥꯏꯅ ꯃꯤꯇꯤꯡ ꯇꯧꯔꯒ ꯀꯩꯗꯧꯁꯤꯒꯦꯅ ꯉꯥꯡꯅꯐꯝ ꯃꯐꯝꯗꯣ, ꯋꯥ ꯉꯥꯡꯉꯒ ꯇꯥꯟꯅꯐꯝ ꯃꯐꯝꯗꯨꯗꯒꯤ ꯂꯧꯔꯛꯄ ꯋꯥꯍꯩꯅꯦꯕ ꯉꯁꯤ ꯑꯩꯈꯣꯏꯅ ꯄꯥꯔꯂꯥꯃꯦꯟ ꯍꯥꯏꯁꯦ꯫ ꯑꯗꯨꯅ ꯄꯥꯔꯂꯥꯃꯦꯟꯁꯦ ꯋꯥ ꯉꯥꯡꯅꯅꯕ ꯑꯩꯈꯣꯏ ꯍꯥꯏꯗꯥꯏꯅꯦ, ꯑꯩꯈꯣꯏꯒꯤ ꯀꯅꯥꯝꯇ ꯉꯥꯡꯕꯤꯗ꯭ꯔꯦ, ꯑꯝꯇ ꯂꯥꯎꯅꯕ ꯃꯤ ꯑꯃ ꯊꯥꯁꯤ ꯀꯥꯏꯅ ꯉꯥꯡꯅꯗꯥꯏꯅꯦ ꯅꯍꯥꯟꯈꯩ ꯚꯣꯠꯇ꯫ ꯍꯟꯗꯛꯀꯤ ꯑꯩꯒꯤ ꯅꯠꯇꯦꯀꯣ꯫ ꯄꯥꯔꯂꯥꯃꯦꯟꯒꯤ ꯚꯣꯠ ꯇꯧꯕꯁꯦ ꯑꯩꯈꯣꯏꯒꯤꯗꯃꯛꯇ ꯉꯥꯡꯕ ꯉꯝꯕ ꯀꯥꯏꯅ ꯌꯥꯝ ꯉꯥꯡꯅꯕ ꯅꯠꯇ꯭ꯔꯣ? ꯑꯗꯣ ꯉꯥꯡꯕ ꯆꯠꯂꯒꯁꯨ ꯑꯃꯨꯛ ꯋꯥ ꯉꯥꯡꯉ ꯀꯩꯗꯧꯗꯣꯏꯅꯣ ꯍꯥꯏꯔꯛꯑꯦꯕ ꯍꯧꯖꯤꯛꯁꯦ꯫ ꯌꯥꯝ ꯅꯣꯛꯅꯤꯡꯗ꯭ꯔꯥ? ꯃꯁꯥꯅ ꯑꯗꯨꯝ ꯈꯪꯍꯟꯗꯕꯩ ꯇꯥꯏꯞꯅ, ꯑꯩꯈꯣꯏꯁꯦ ꯑꯄꯪꯕꯒꯤ ꯇꯥꯏꯞꯅꯦꯕ, ꯂꯥꯏꯔꯤꯛ ꯂꯥꯏꯁꯨ ꯍꯩꯇꯕ ꯀꯔꯤꯝ ꯈꯪꯗꯕꯩ ꯇꯥꯏꯞꯅꯦꯕ꯫ ꯄꯥꯔꯂꯥꯃꯦꯟ ꯏꯁ ꯁ꯭ꯄꯤꯀꯤꯡ ꯍꯥꯏꯕ ꯋꯥꯍꯩꯗꯒꯤ ꯍꯧꯔꯛꯏꯅꯦ, ꯋꯥꯍꯩ ꯃꯁꯥꯃꯛꯁꯨ꯫ ꯑꯣꯜ ꯐ꯭ꯔꯦꯟꯁ ꯋꯥꯔꯗ ꯄꯥꯔꯂꯦ ꯑꯗꯨꯗꯩ ꯂꯥꯛꯏꯅꯦ ꯁꯦ꯫ ꯋꯥ ꯉꯥꯡꯐꯝꯅꯤ, ꯂꯥꯎꯐꯝꯅꯤ꯫ ꯑꯗꯨꯅꯕꯨ ꯋꯥ ꯉꯥꯡꯅꯅꯕ ꯃꯈꯟ ꯃꯈꯟ ꯁꯦꯝꯅ ꯀꯣꯏꯁꯟ ꯍꯪꯅꯕꯗ ꯁ꯭ꯇꯥꯔ ꯀꯣꯏꯁꯟ, ꯑꯟꯁ꯭ꯇꯥꯔ ꯀꯣꯏꯁꯟ, ꯁꯣꯔꯠ ꯅꯣꯇꯤꯁ ꯀꯣꯏꯁꯟ, ꯀꯠ ꯃꯣꯁꯟ ꯀꯥꯏꯅ ꯇꯧꯔ ꯁꯦꯝꯃꯤꯁꯦ ꯉꯥꯡꯅꯅꯕꯒꯤ ꯇꯦꯛꯅꯤꯛ ꯉꯥꯛꯇ ꯊꯝꯃꯒ ꯉꯥꯡꯉꯒ ꯇꯧꯐꯝ ꯂꯩꯐꯝꯅꯦꯕ꯫ ꯉꯥꯡꯉꯤ ꯃꯅꯨꯡꯗ ꯑꯗꯨ ꯉꯥꯡꯉꯤ ꯃꯌꯥꯝ ꯒ꯭ꯌꯥꯟ ꯇꯥꯅꯕ꯫ ꯉꯁꯤ ꯑꯩꯈꯣꯏ ꯋꯥꯔꯤ ꯁꯥꯏꯁꯦ ꯑꯩꯅ ꯉꯥꯡꯉꯤꯁꯤ ꯄꯨꯛꯅꯤꯡꯗ ꯋꯥꯈꯜ ꯈꯪꯉꯝꯗꯕ, ꯈꯜꯂꯝꯗꯕ ꯋꯥꯈꯜꯂꯣꯟ ꯈꯣꯜꯂꯤꯗꯅꯁꯦ꯫ ꯁꯤꯅꯦꯕ ꯑꯩꯈꯣꯏꯅ ꯒꯅꯇꯟꯇ꯭ꯔꯗ ꯇꯧꯔꯤꯕ ꯃꯑꯣꯡꯁꯦ꯫ ꯑꯗꯨꯅ ꯑꯩꯅ ꯁꯤ ꯍꯥꯟꯅ ꯆꯨꯝꯊꯣꯛꯇꯕꯤꯗ ꯉꯁꯥꯏꯒꯤ ꯑꯥꯔꯇꯤꯀꯜ 3ꯒꯤ ꯀꯔꯤꯒꯤꯗꯣ ꯑꯩ ꯊꯣꯛꯆꯔꯛꯈꯤꯒꯦꯕ꯫ ꯑꯩꯅ ꯁꯤ ꯍꯥꯟꯅ ꯉꯥꯡꯍꯧꯗ꯭ꯔꯒꯗꯤ ꯈ꯭ꯋꯥꯏꯗꯒꯤ ꯏꯝꯄꯣꯔꯇꯦꯟ ꯑꯣꯏꯕ ꯄꯣꯠꯅꯤ꯫ ꯑꯥꯔꯇꯤꯀꯜ 3ꯒꯤ ꯑꯦꯛꯖꯥꯝꯄꯜ ꯄꯤꯖꯔꯛꯀꯦꯕꯁꯦ꯫ ꯈꯪꯕ, ꯈꯟꯅꯕ ꯋꯥꯠꯂꯀꯥꯟꯗꯗꯤ ꯉꯥꯏꯍꯥꯛꯀꯤ ꯏꯃꯣꯁꯟꯗ ꯁꯥꯒꯠꯂꯒ ꯌꯥꯝ ꯂꯥꯏꯅ ꯆꯤꯡꯕ ꯂꯩ꯫ ꯑꯩꯅ ꯍꯧꯖꯤꯛ ꯑꯥꯔꯇꯤꯀꯜ 3 ꯂꯧꯊꯣꯛꯀꯗꯕꯅꯤ, ꯑꯗꯥ ꯇꯧꯕꯅꯦꯅ ꯐ꯭ꯂꯣꯗ ꯉꯥꯡꯒꯦꯕ꯫ ꯑꯩ ꯍꯧꯖꯤꯛ ꯃꯌꯥꯝ ꯍꯔꯥꯎꯅꯕ, "ꯑꯁ, ꯑꯣꯖꯥ ꯕꯦꯝꯍꯟ ꯉꯥꯡꯈ꯭ꯔꯦ, ꯑꯩꯈꯣꯏ ꯑꯥꯔꯇꯤꯀꯜ 3 ꯉꯥꯡꯈ꯭ꯔꯦꯅ"꯫ ꯑꯗꯨ ꯉꯥꯡꯉꯒ ꯁꯦꯝꯗꯣꯛꯄ ꯌꯥꯗꯣꯔꯤꯕ꯭ꯔꯥꯕ? 543 ꯂꯩꯕ ꯑꯗꯨꯗ ꯑꯩꯅꯕꯨ ꯉꯥꯡꯗꯣꯏꯁꯦ꯫ ꯑꯦꯃꯦꯟꯃꯦꯟ ꯍꯥꯏꯕ ꯑꯃ ꯆꯪꯉꯤ, ꯑꯃ ꯆꯪꯉꯤ, ꯑꯗꯒꯤ ꯃꯅꯨꯡꯗ ꯂꯩꯔꯤꯕ ꯅꯨꯡꯒꯤ ꯑꯣꯏꯕ ꯋꯥꯈꯜꯂꯣꯟ ꯃꯗꯨꯗ ꯌꯥꯅꯤꯡꯗꯕ꯫ ꯅꯨꯄꯥꯅ ꯅꯨꯄꯤ ꯂꯣꯟꯕ ꯌꯥꯔꯒ ꯅꯨꯄꯤꯅ ꯀꯩꯗꯧꯕꯩ ꯅꯨꯄꯥ ꯂꯣꯟ ꯌꯥꯔꯣꯏ ꯍꯥꯏꯗꯤ ꯀꯩꯅꯣ? ꯑꯩꯁ, ꯀꯩꯅꯣ ꯉꯥꯡꯉꯤꯁꯤꯕꯣ? ꯅꯪ ꯆꯪꯕ꯭ꯔꯥ ꯀꯣꯛꯇ? ꯆꯨꯁꯟꯅꯗꯕ ꯑꯃ ꯆꯪꯗ꯭ꯔꯣ ꯗꯛ ꯂꯥꯎꯅ? ꯑꯗꯨꯃꯥꯏꯅ ꯑꯃꯨꯛ ꯑꯥꯔꯇꯤꯀꯜ 3 ꯁꯦꯝꯗꯣꯛꯁꯦ ꯍꯥꯏꯁꯦ ꯑꯗꯨꯃꯥꯏꯅ ꯆꯨꯡꯁꯤꯟꯕ ꯌꯥꯗꯕ ꯑꯃ, ꯋꯥꯈꯜ ꯑꯃ ꯃꯣꯏꯗ ꯄꯣꯛꯀꯅꯦꯕ ꯁꯤꯒꯤ 540 ꯁꯤꯅ꯫ ꯀꯔꯤꯅꯣꯗ ꯋꯥꯈꯜꯂꯣꯟ ꯑꯃ, ꯆꯠꯅꯕꯤ ꯑꯃ ꯍꯥꯟꯅ ꯂꯩꯕꯒꯤ ꯋꯥꯈꯜꯂꯣꯟ ꯑꯗꯨ ꯀꯔꯤꯅꯣ ꯍꯥꯏꯁꯦ ꯍꯥꯟꯅ ꯈꯪꯕ ꯑꯃ ꯆꯪꯉꯦ꯫ ꯑꯗꯨ ꯊꯨꯒꯥꯏꯒꯦ ꯍꯥꯏ ꯇꯥꯔꯒꯗꯤ ꯁꯤꯁꯇꯦꯃꯦꯇꯤꯀꯦꯂꯤ ꯀꯗꯥꯏꯗꯩ ꯍꯧꯅꯤ? ꯑꯥꯔꯇꯤꯀꯜ ꯏꯗꯅ, ꯗꯤꯁꯀꯁꯟ ꯇꯧꯗꯅ, ꯑꯣꯄꯤꯅꯤꯌꯟ ꯐꯣꯔꯃꯦꯁꯟ ꯀꯧꯋꯦ꯫ ꯃꯤꯌꯥꯝꯒꯤ ꯑꯣꯄꯤꯅꯤꯌꯟ ꯁꯦꯞ ꯇꯧꯔꯕ ꯃꯇꯨꯡꯗꯅꯦꯕ ꯄꯥꯔꯂꯥꯃꯦꯟꯗ ꯏꯟꯕ ꯌꯥꯔꯛꯀꯗꯣꯏꯅꯦꯕ꯫ ꯃꯗꯨꯒꯤ ꯁꯝꯅꯗꯕꯤꯗ ꯉꯥꯡꯉꯨꯔꯗꯤ ꯌꯥꯔꯣꯏ꯫ ꯑꯗꯨꯅ ꯄꯥꯔꯂꯥꯃꯦꯟ ꯑꯁꯤ ꯀꯔꯤꯅꯣ, ꯑꯩꯈꯣꯏꯅ ꯇꯧꯒꯗꯕ ꯊꯕꯛ ꯑꯁꯤ ꯀꯔꯤꯅꯣ ꯍꯥꯏꯕꯅꯆꯤꯡꯕꯁꯤ ꯈꯪꯉꯒ ꯆꯪꯉꯛꯑꯕ ꯑꯃ ꯆꯪꯉꯦꯕ꯫ ꯑꯗꯨꯅꯅꯦ ꯑꯩꯅ ꯑꯩꯈꯣꯏꯒꯤ ꯑꯣꯄꯣꯖꯤꯁꯟꯒꯤ ꯔꯣꯜꯅ ꯀꯔꯤꯅꯣ, MLAꯒꯤ ꯔꯣꯜꯅ ꯀꯔꯤꯅꯣ, ꯔꯨꯂꯤꯡꯒꯤꯅ ꯀꯔꯤꯅꯣ ꯍꯥꯏꯕꯁꯦ ꯈꯪꯗꯕ ꯈꯤꯇꯪ ꯉꯥꯡꯉꯒ ꯂꯩꯉꯥꯛꯇ ꯆꯩ ꯆꯩ ꯂꯩꯔꯦ ꯑꯩꯅ ꯇꯧꯔꯛꯀꯗꯣꯏꯅꯦꯕ꯫ ꯑꯗꯒꯤ ꯌꯥꯝ ꯊꯤ ꯐꯖꯕ ꯃꯥꯟꯗ꯭ꯔꯣ? ꯑꯩꯈꯣꯏ ꯄꯨꯜꯂꯁꯤ, ꯄꯨꯜꯂꯁꯤ ꯍꯥꯏꯁꯦ ꯐꯖꯗ꯭ꯔꯣ ꯌꯥꯝꯅ? ꯄꯨꯜꯂꯨꯁꯤ ꯀꯅꯥ ꯍꯥꯏꯒꯦꯅꯦ? ꯑꯗꯨ ꯄꯨꯝꯅꯃꯛꯇ ꯌꯦꯡꯕꯤꯌꯣꯕ꯫ ꯗꯦꯜꯂꯤꯅ ꯁꯤꯗ ꯑꯣꯠ ꯑꯣꯠꯇꯨꯅ ꯂꯩꯔꯦ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯑꯩꯈꯣꯏ ꯃꯈꯥ ꯂꯩꯕ꯭ꯔꯕ? ꯑꯥꯔꯃꯤꯁꯤꯕꯨ ꯑꯩꯈꯣꯏ ꯃꯈꯥ ꯂꯩꯕ꯭ꯔꯣ? ꯒꯚꯔꯟꯃꯦꯟ ꯑꯣꯐ ꯏꯟꯗꯤꯌꯥꯒꯤ ꯃꯈꯥꯗ ꯅꯠꯇ꯭ꯔꯕ? ꯃꯌꯥꯝ ꯌꯥꯅꯤꯡꯗ꯭ꯔꯣ ꯑꯩ ꯍꯥꯏꯁꯤꯕꯨ? ꯇꯨꯃꯤꯟ ꯇꯨꯃꯤꯟ ꯂꯩꯕꯤꯔꯤꯁꯤꯕꯨ꯫ ꯃꯅꯤꯄꯨꯔ ꯄꯨꯂꯤꯁ ꯑꯁꯤꯗꯤ ꯃꯅꯤꯄꯨꯔ ꯁꯔꯀꯥꯔ ꯃꯈꯥ ꯂꯩꯕ, ꯇ꯭ꯔꯥꯟꯁꯐꯔ ꯊꯥꯗꯣꯛ ꯊꯥꯖꯤꯟꯁꯦ ꯑꯩꯈꯣꯏ ꯁꯔꯀꯥꯔꯅ ꯉꯝꯕꯅꯤ꯫ ꯑꯥꯔꯃꯤ ꯑꯁꯤ ꯀꯅꯥꯏ ꯃꯈꯥ ꯂꯩꯒꯦꯕ? ꯃꯣꯏ ꯃꯈꯥꯗ ꯂꯩꯔꯤꯅꯦꯕ꯫ ꯗꯤꯐꯦꯟꯁ ꯃꯤꯅꯤꯁꯇꯔ ꯔꯥꯖꯅꯥꯊ ꯁꯤꯡ ꯍꯥꯏꯅ ꯂꯩ ꯅꯠꯇ꯭ꯔꯣ? ꯑꯗꯨꯒꯤ ꯁꯦꯟꯇ꯭ꯔꯦꯜ ꯒꯚꯔꯟꯃꯦꯟꯗꯨꯅ ꯀꯩꯅꯣꯝ ꯁꯥꯟꯅꯔꯕ꯭ꯔꯥ ꯍꯥꯏꯅ ꯑꯥꯔꯃꯤꯁꯤꯗ ꯑꯩꯈꯣꯏꯅ ꯆꯤꯡꯅꯗꯅ ꯂꯩꯔꯤꯕ ꯑꯩꯈꯣꯏ ꯅꯠꯇ꯭ꯔꯕ? ꯑꯗꯨ ꯇꯧꯔꯦ, ꯑꯗꯥ ꯇꯧꯔꯦꯅ ꯍꯥꯏꯔꯤꯕ ꯏꯟꯗꯤꯌꯥ ꯒꯚꯔꯟꯃꯦꯟꯗꯨꯗ ꯉꯥꯡꯉꯨꯔꯀꯥꯟꯗꯅ, "ꯅꯪ ꯀꯔꯤꯒꯤ ꯉꯥꯡꯉꯤꯅꯣ? ꯀꯩꯗꯧꯕꯒꯤ ꯉꯥꯡꯉꯤꯅꯣ?" ꯑꯃꯨꯛ ꯉꯥꯡꯈꯠꯂꯛꯀꯗꯣꯏꯅꯦ ꯑꯩꯈꯣꯏ ꯁꯤꯗꯒꯤ꯫ ꯂꯨꯗ꯭ꯔꯥ? ꯑꯗꯨ ꯍꯥꯏꯔꯨꯔꯒꯅ, "ꯑꯁ, ꯑꯩꯈꯣꯏ ꯃꯁꯦꯟ ꯍꯨꯟꯅ ꯂꯩꯔꯦ"꯫ ꯄꯣꯂꯤ ꯀꯔꯤ ꯑꯃ ꯏꯪꯂꯤꯁ ꯌꯥꯝ ꯀꯟꯅ ꯁꯤꯖꯤꯟꯅꯔꯦ ꯍꯟꯗꯛ ꯃꯔꯛꯁꯦ, ꯋꯥꯠꯁꯑꯦꯞ ꯒ꯭ꯔꯨꯞꯀ ꯑꯣꯏꯅ ꯄꯣꯂꯤꯇꯤꯀꯤꯡ ꯇꯧ ꯂꯩꯔꯦ꯫ ꯉꯥꯡꯐꯝ ꯊꯣꯛꯄ ꯋꯥꯍꯩꯁꯤꯗꯩꯁꯤꯗ ꯑꯩꯈꯣꯏ ꯃꯁꯦꯟ ꯍꯨꯟꯅꯔꯦꯅꯦꯕ꯫ ꯍꯨꯟꯕ ꯅꯠꯇꯦ ꯁꯤꯗꯤ, ꯑꯁꯣꯏꯕ ꯇꯧꯐꯝ ꯊꯣꯛꯄꯗꯨ ꯄꯨꯊꯣꯔꯛꯄꯅꯤ, ꯒꯚꯔꯟꯃꯦꯟ ꯑꯣꯐ ꯏꯟꯗꯤꯌꯥ ꯇꯧꯐꯝ ꯊꯣꯛꯄꯅꯤ, ꯁꯤ ꯇꯧꯕꯅꯤ꯫ ꯒꯚꯔꯟꯃꯦꯟ ꯑꯣꯐ ꯏꯟꯗꯤꯌꯥ ꯆꯩꯔꯀꯥꯟꯗꯁꯨ, ꯑꯩ ꯉꯁꯥꯏꯒꯤ ꯁꯤꯗ ꯇꯥꯃꯣ ꯔꯟꯖꯤꯠꯇ ꯑꯩꯅ ꯑꯦꯛꯖꯥꯝꯄꯜ ꯄꯤ ꯑꯗꯨꯃꯥꯏꯅ ꯃꯥꯅ ꯕꯥꯇꯥꯂꯤꯌꯟ ꯃꯔꯤ ꯊꯥꯕꯒꯤ ꯑꯣꯔꯗꯔ ꯊꯣꯛ ꯌꯥꯕ꯭ꯔꯥ, ꯑꯃꯁꯤꯅ ꯍꯣꯁꯄꯤꯇꯥꯜ ꯍꯥꯡꯅꯕ ꯑꯣꯔꯗꯔ ꯊꯣꯛ ꯌꯥꯕ꯭ꯔꯥ ꯍꯪꯉꯤꯗꯣ ꯂꯩꯉꯥꯛ ꯀꯩꯅꯣ ꯈꯪꯅꯅꯕꯩ ꯋꯥꯅꯦꯕ꯫ ꯑꯩꯅ ꯑꯩꯈꯣꯏ ꯒꯚꯔꯟꯃꯦꯟ ꯑꯣꯐ ꯏꯟꯗꯤꯌꯥꯅ ꯆꯩ ꯃꯇꯝꯗ, ꯑꯗꯨ ꯇꯧꯗꯦ, ꯑꯗꯥ ꯇꯧꯗꯦꯅ ꯆꯩ ꯃꯇꯝꯗ BJP ꯑꯗꯨꯝ ꯇꯥꯔꯛꯑꯣꯏꯗ꯭ꯔꯥ ꯃꯤ? ꯀꯩꯅꯣꯗ ꯔꯥꯖꯅꯥꯊ ꯁꯤꯡꯁꯦ ꯀꯣꯡꯒ꯭ꯔꯦꯁꯀꯤ ꯚꯥꯏꯁ ꯄ꯭ꯔꯁꯤꯗꯦꯟꯠ ꯂꯥꯕ? ꯅꯠꯇꯦꯅ꯫ ꯑꯗꯨ ꯄꯥꯔꯇꯤꯁꯨ ꯗꯦꯃꯣꯀ꯭ꯔꯦꯁꯤꯒꯤ ꯁꯤꯁꯇꯦꯝꯁꯤ ꯁꯔꯀꯥꯔꯒꯤ ꯂꯩꯉꯥꯛꯀꯤ ꯑꯁꯣꯏꯕ ꯄꯨꯊꯣꯛꯄꯁꯦ ꯃꯥ ꯃꯥꯅ ꯄꯥꯏꯔꯤꯕꯗ ꯑꯩꯈꯣꯏꯅ ꯄꯥꯏꯔꯝꯃꯁꯨ ꯑꯩꯈꯣꯏ ꯑꯗꯨꯝ ꯆꯩꯔꯛꯀꯅꯤ ꯃꯤꯅ꯫ ꯑꯗꯨꯗ ꯑꯃꯨꯛ ꯄꯣꯂꯤꯇꯤꯀꯤꯡ ꯇꯧ ꯂꯩꯔꯦ, ꯍꯨꯟꯅ ꯂꯩꯔꯦ ꯍꯥꯏꯅ ꯇꯧ ꯂꯩꯔꯦ꯫ ꯍꯨꯟꯅꯕ ꯅꯠꯇꯦ ꯁꯤꯗꯤ꯫ ꯇꯧꯐꯝ ꯊꯣꯛꯄꯗꯣ ꯇꯧꯔꯛꯇꯕꯗꯣ ꯄꯣꯏꯟꯠ ꯑꯥꯎꯠ ꯇꯧꯕꯅꯦꯕ꯫ ꯆꯞ ꯃꯥꯟꯅꯅ ꯑꯩꯈꯣꯏꯅ ꯑꯁꯥꯝ ꯔꯥꯏꯐꯜꯅ ꯅꯣꯏꯅ ꯉꯥꯛꯀꯗꯕꯗꯣ ꯉꯥꯛꯇꯗꯅ ꯅꯣꯏ ꯌꯥꯝ ꯀꯥꯞꯁꯜꯂꯦ ꯍꯥꯏꯁꯦ ꯀꯝꯄ꯭ꯂꯦꯟ ꯇꯧꯔꯤ ꯅꯠꯇ꯭ꯔꯣ ꯑꯩꯈꯣꯏꯗ? ꯑꯗꯨꯃꯥꯏꯅ ꯑꯩꯈꯣꯏꯅꯁꯨ ꯀꯝꯄ꯭ꯂꯦꯟ ꯇꯧꯖꯕꯩ ꯋꯥꯅꯦꯕ, ꯂꯩꯉꯥꯛꯀꯤ ꯇꯧꯐꯝ ꯊꯣꯛꯄꯗꯣ ꯃꯊꯧ ꯇꯧꯗ꯭ꯔꯦꯅ ꯉꯥꯡꯕꯗꯨꯗ ꯑꯃꯨꯛ ꯁꯣꯝ ꯅꯥꯀꯟꯗ ꯌꯥꯝꯗꯤ ꯐꯖ ꯃꯥꯟ ꯑꯩꯈꯣꯏ ꯃꯁꯦꯟ ꯍꯨꯟꯅ ꯂꯩꯔꯦ, ꯄꯨꯟꯕ ꯃꯊꯧ ꯇꯥꯔꯦꯅ꯫ ꯄꯨꯟꯗꯣꯏꯅꯤ, ꯀꯔꯝ ꯀꯥꯟ ꯄꯨꯟꯒꯅꯤ? ꯑꯩ ꯑꯦꯛꯖꯥꯝꯄꯜ ꯄꯤꯖꯒꯦ꯫ ꯃꯣꯅꯣꯔꯃꯥꯒꯤ ꯃꯇꯝ, 2000ꯒꯤ 1ꯗ ꯊꯣꯛꯈꯤꯕ ꯃꯣꯃꯣ ꯀꯨꯀꯤ ꯑꯃ ꯊꯣꯛꯈꯤ, ꯅꯤꯡꯁꯤꯡꯕꯤꯔꯤꯕꯣ? ꯑꯩꯈꯣꯏ ꯌꯥꯝ ꯊꯨ ꯊꯨꯅ ꯀꯥꯎꯒꯟꯕꯅꯤ꯫ ꯃꯣꯃꯣ ꯀꯨ ꯍꯥꯏꯅ ꯑꯃ ꯇꯧꯈꯤꯗꯥꯏꯅꯦ ꯆꯥꯟꯗꯦꯜꯗ? ꯂꯩꯈꯤꯗꯕꯅꯤ ꯅꯣꯏ NSCN ꯅꯨꯄꯥꯗꯨꯁꯨ꯫ ꯂꯤꯚꯤꯡꯁꯇꯣꯟ꯫ ꯑꯩꯗꯤ ꯑꯗꯨꯏ ꯅꯨꯃꯤꯠꯇꯨꯁꯨ ꯊꯣꯛꯂꯛꯏ, ꯄꯨꯟꯁꯤꯗ ꯎꯗꯕ ꯃꯅꯤꯄꯨꯔꯁꯦ ꯖꯥꯠ ꯖꯥꯠ ꯊꯦꯡꯅꯔꯛꯑꯕꯅꯦꯕ ꯑꯩꯁꯨ ꯃꯄꯥꯟ ꯂꯩꯖꯔꯒꯁꯨ꯫ ꯃꯣꯃꯣ ꯀꯨꯀꯤ ꯀꯟꯅ ꯊꯣꯛꯄ ꯅꯨꯃꯤꯠꯀꯤ ꯃꯤ ꯁꯤꯕ ꯊꯥꯡꯃꯩꯕꯟꯗ ꯖꯦꯅꯔꯦꯜ ꯂꯦꯚꯦꯜ ꯁꯤꯅꯤꯡꯗ ꯑꯩ ꯌꯨꯝꯗ ꯂꯩꯌꯦꯕ꯫ ꯄꯥꯡꯒꯩꯗꯩ ꯇ꯭ꯔꯦꯅꯤꯡ ꯇꯧꯕꯅꯦ, ꯁꯤꯐꯥꯏ ꯈꯔ ꯃꯅꯤꯄꯨꯔꯒꯤ MR ꯀꯩ ꯀꯩꯅꯣ ꯈꯔ ꯄꯨꯔꯛꯑꯦꯕ꯫ ꯇ꯭ꯔꯦꯅꯤꯡ ꯂꯣꯏꯗꯕ ꯀꯥꯡꯕꯨ ꯑꯃ ꯊꯅꯝꯃꯦ ꯑꯩꯈꯣꯏ ꯊꯣꯡꯒꯥꯟꯗ, ꯀꯩꯁꯥꯝꯊꯣꯡꯁꯤꯗ꯫ ꯑꯉꯥꯡꯁꯤꯡꯁꯤ ꯃꯣꯏ ꯃꯁꯨꯝ ꯂꯥꯎꯅꯔꯛꯑꯦꯕ ꯅꯨꯡꯗꯥꯡ ꯋꯥꯏꯔꯝ ꯌꯧꯔꯀꯥꯟꯗ, "ꯑꯁ, ꯑꯩꯈꯣꯏꯗꯨꯕꯨ ꯌꯧꯔꯛꯇꯧ ꯃꯥꯟꯗ꯭ꯔꯦ, ꯆꯥꯛ ꯌꯧꯔꯛꯇꯧ ꯃꯥꯟꯗ꯭ꯔꯦꯅ" ꯆꯥꯛ ꯊꯣꯡꯉ ꯄꯤꯖꯔꯤꯅꯦ ꯅꯣꯡꯉꯥꯜꯂꯒ꯫ ꯃꯅꯤꯄꯨꯔ ꯁꯔꯀꯥꯔꯁꯦ ꯑꯗꯨꯀꯥꯟꯗ ꯀꯌꯥꯝꯅ ꯂꯨꯖ ꯑꯣꯏꯔꯝꯒꯦꯗ ꯁꯤꯁꯇꯦꯝꯁꯦꯀꯣ꯫ ꯑꯗꯨꯒꯤ ꯀꯟꯅ ꯇꯧꯔꯤꯉꯩꯒꯤ ꯏꯔꯥꯡ ꯃꯔꯛꯇꯨꯗ ꯃꯇꯝꯗꯨꯒꯤ ꯁꯔꯀꯥꯔ ꯄꯥꯏꯔꯤꯕꯁꯤꯡꯁꯤ ꯌꯦꯡꯉꯣ, ꯑꯩꯅ ꯐꯥꯛꯇꯣ ꯍꯧꯖꯤꯛꯁꯨ ꯃꯌꯥꯝ ꯌꯦꯡꯕꯤꯌꯨ꯫ ꯑꯣꯜ ꯄꯥꯔꯇꯤ ꯗꯦꯂꯤꯒꯦꯁꯟ ꯑꯅ ꯑꯃ ꯊꯣꯛꯂꯛꯀꯅꯦꯕ꯫ ꯃꯅꯤꯄꯨꯔꯒꯤ ꯂꯨꯔꯕ ꯇꯥꯏꯃꯤꯡ ꯃꯇꯝꯗꯨꯗꯗꯤ ꯅꯪꯒꯤ ꯑꯣꯄꯣꯖꯤꯁꯟ ꯔꯨꯂꯤꯡ ꯍꯥꯏꯗꯨ ꯈꯥꯏꯗꯕꯤꯗ ꯄꯨꯟꯅꯅꯕꯒꯤ ꯁ꯭ꯇꯦꯞ ꯂꯧꯕꯁꯦ ꯃꯣꯅꯣꯔꯃꯥꯏ ꯃꯇꯝꯗ ꯌꯦꯡꯉꯨ, 2001ꯗꯁꯨ ꯌꯦꯡꯉꯨ, ꯃꯣꯃꯣ ꯀꯨꯏ ꯃꯇꯝꯗꯁꯨ ꯌꯦꯡꯉꯨ, ꯃꯔꯛꯀꯤ ꯍꯥꯏꯋꯦ ꯊꯤꯡꯕꯗꯁꯨ ꯌꯦꯡꯉꯨꯕ, ꯃꯇꯝꯗꯨꯗ ꯀꯣꯡꯒ꯭ꯔꯦꯁꯀꯤ ꯁꯔꯀꯥꯔꯅꯦꯕ ꯄꯥꯏꯔꯤ꯫ ꯑꯗꯣ ꯈꯕꯔꯗ ꯐꯥꯛꯇꯣꯛ ꯌꯦꯡꯀꯥꯟꯗꯅꯦ, ꯑꯣꯜ ꯄꯥꯔꯇꯤ ꯃꯤꯇꯤꯡ ꯀꯧꯔꯦ, ꯗꯦꯂꯤꯒꯦꯁꯟ ꯗꯦꯜꯂꯤꯗ ꯆꯠꯂꯦ ꯍꯥꯏꯁꯦ ꯑꯩꯁꯨ ꯑꯅꯤꯔꯛ ꯊꯦꯡꯅꯔꯛꯑꯦꯕ ꯃꯣꯏꯅ ꯂꯥꯛꯄꯗꯣ꯫ ꯑꯩ ꯀꯧꯔꯛꯑꯦꯕ꯫ ꯄꯨꯜꯂꯤ ꯅꯠꯇ꯭ꯔꯣ ꯑꯗꯣ? ꯀꯣꯡꯒ꯭ꯔꯦꯁꯅ ꯄꯥꯏꯔꯤꯉꯩꯗꯗꯤ ꯂꯩꯕꯥꯛꯀꯤ ꯂꯨꯔꯕ ꯀꯩꯅꯣꯝꯃ ꯊꯣꯛꯂꯛꯄ ꯃꯇꯝꯗꯗꯤ ꯑꯩꯈꯣꯏꯒꯤ CLP ꯂꯤꯗꯔꯅ CM ꯑꯣꯏꯔꯤꯉꯩꯗ ꯀꯧꯋꯦꯕ, ꯈꯕꯔ ꯐꯥꯛꯇꯣꯛ ꯌꯦꯡꯕꯤꯌꯣꯕ꯫ ꯗꯦꯜꯂꯤꯗ ꯑꯣꯜ ꯄꯥꯔꯇꯤ ꯗꯦꯂꯤꯒꯦꯁꯟ ꯆꯠꯂꯦꯕ꯫ BJP ꯑꯗꯨ ꯑꯗꯥ ꯂꯣꯏꯅꯃꯛ ꯀꯣꯡꯒ꯭ꯔꯦꯁꯅ ꯄꯥꯏꯔꯤꯕ ꯁꯔꯀꯥꯔ ꯂꯩ ꯂꯩꯅ ꯑꯗꯨ ꯑꯄꯨꯟꯕꯒꯤ ꯈꯨꯗꯝ ꯅꯠꯇ꯭ꯔꯥ ꯍꯥꯏꯕ ꯑꯗꯨꯕꯨ? ꯉꯁꯤ ꯐꯥꯎꯕꯗ ꯑꯣꯜ ꯄꯥꯔꯇꯤ ꯗꯦꯂꯤꯒꯦꯁꯟ ꯆꯠꯁꯤ ꯌꯥꯔꯤꯕ꯭ꯔꯥꯕ? ꯑꯗꯨ ꯑꯩꯈꯣꯏ ꯃꯌꯥꯝ ꯄꯨꯟꯒꯗꯕꯅꯤ, ꯄꯨꯂꯞ ꯂꯦꯞꯃꯤꯟꯅꯒꯗꯕ ꯃꯇꯝ ꯌꯥꯎꯔꯦ꯫ ꯁꯤ ꯅꯠꯇ꯭ꯔꯣ ꯑꯩꯈꯣꯏꯅ ꯍꯧꯖꯤꯛ ꯑꯄꯨꯟꯕ ꯍꯥꯏꯗꯤ? ꯑꯗꯨꯅ ꯉꯥꯡꯕ ꯃꯇꯝꯗ ꯑꯩꯈꯣꯏꯅ ꯆꯦꯛꯁꯤꯟꯒꯗꯕꯁꯦ, ꯉꯥꯡꯉꯤꯁꯦ ꯑꯥꯔꯊ ꯊꯣꯛꯏꯕ꯭ꯔꯥ, ꯃꯁꯤꯕꯨ ꯄꯉꯥꯡ ꯉꯥꯡꯉꯤꯕ꯭ꯔꯥ ꯍꯥꯏꯕ ꯑꯃ ꯆꯪꯉꯦꯕ ꯈꯟꯕꯗꯣꯀꯣ꯫ ꯆꯤꯟꯗꯗꯤ ꯌꯥꯝ ꯐꯖꯕ ꯃꯥꯟꯕ, ꯑꯩꯈꯣꯏ ꯄꯨꯜꯂꯁꯦ ꯍꯨꯟꯅꯔꯒꯨꯝꯁꯦ ꯍꯥꯏꯕꯗꯣ, ꯍꯨꯟꯅꯕꯒ ꯑꯁꯣꯏ ꯑꯉꯥꯝ ꯄꯨꯊꯣꯛꯅꯕꯗꯨꯒ ꯀꯔꯤ ꯀꯥꯏ? ꯑꯁꯥꯝ ꯔꯥꯏꯐꯜ ꯍꯨꯟꯕ ꯇꯣꯛꯑꯁꯦ ꯍꯥꯏꯔꯛꯑꯗꯤ ꯃꯌꯥꯝ ꯀꯩ ꯍꯥꯏꯗꯣꯔꯤꯒꯦ ꯍꯧꯖꯤꯛ? ꯀꯥꯞꯁꯟ ꯂꯩꯔꯦ ꯑꯩꯈꯣꯏꯗ ꯇꯧ ꯂꯩꯁꯦ, ꯑꯁꯥꯝ ꯔꯥꯏꯐꯜ ꯍꯨꯟꯕ ꯑꯩꯈꯣꯏ ꯇꯣꯛꯑꯁꯦ ꯍꯥꯏꯅ ꯍꯥꯏꯔꯛꯑꯒꯗꯤ ꯂꯣꯏꯔꯦ꯫ ꯑꯗꯨꯃꯥꯏꯅ ꯄꯥꯔꯇꯤ ꯑꯃꯗ ꯆꯥꯎꯔꯛꯄꯁꯦ ꯀꯔꯝꯕ ꯀꯥꯟꯗ ꯄꯥꯔꯇꯤ ꯆꯪꯉꯛꯀꯅꯤꯅ ꯆꯨꯝꯅꯒꯤ ꯄꯥꯔꯇꯤ ꯁꯤꯊꯕꯒꯤ ꯋꯥꯗꯦ, ꯍꯦꯛꯇ ꯁꯤꯊꯒꯦꯅ ꯁꯤꯊꯕꯅꯦ꯫ ꯃꯇꯨꯡ ꯇꯥꯕꯗ ꯁꯔꯀꯥꯔꯅ ꯑꯐꯕ ꯇꯧꯔꯦ, ꯑꯩꯈꯣꯏ ꯁꯞꯄꯣꯔꯠ ꯇꯧꯔꯦ꯫ ꯑꯁꯣꯏꯕ ꯄꯨꯊꯣꯛꯐꯝ ꯊꯣꯛꯇ꯭ꯔꯕ? ꯑꯗꯨꯅ ꯄꯨꯟꯕꯒꯤ ꯑꯦꯛꯖꯥꯝꯄꯜꯁꯦ ꯃꯌꯥꯝ ꯒ꯭ꯌꯥꯟ ꯇꯥꯕꯤꯌꯣꯕꯁꯦ꯫ ꯑꯩꯅ ꯍꯥꯏꯖꯟꯅꯕ ꯅꯠꯇꯦ, 2001ꯗꯒꯤ ꯍꯦꯛ ꯊꯤꯔꯛꯄꯗ ꯌꯦꯡꯉꯣꯕ ꯀꯣꯡꯒ꯭ꯔꯦꯁ ꯄꯥꯏꯉꯩꯗꯅꯦ, ꯑꯩꯁꯦ ꯑꯩꯅ ꯄꯥꯔꯇꯤ ꯌꯥꯎꯗ꯭ꯔꯤꯉꯩꯗꯒꯤ ꯈꯪꯕ ꯋꯥꯅꯦ꯫ ꯑꯩꯅ ꯚꯣꯠ ꯂꯦꯞꯇ꯭ꯔꯤꯉꯩꯗ ꯑꯩꯅ ꯐꯣꯟ ꯇꯧꯔꯒ ꯍꯪꯉꯦꯕ ꯃꯤꯗ, ꯑꯩꯅ ꯈꯪꯅꯕ MLA ꯀꯥꯡꯕꯨ ꯈꯔꯗ ꯍꯪꯉꯦꯕ, ꯁꯤꯕꯨ ꯑꯃꯨꯛꯇ ꯃꯤꯇꯤꯡ ꯀꯣꯜ ꯇꯧꯔꯛꯇꯕ꯭ꯔꯥ ꯑꯣꯜ ꯄꯥꯔꯇꯤꯒꯤꯅ? ꯑꯃꯨꯛꯈꯛ ꯀꯧꯋꯦꯕ꯫ ꯀꯧꯔꯤꯗꯨꯁꯨ ꯇꯥꯃꯣꯗ ꯍꯥꯏꯕ, ꯇꯥꯃꯣ ꯍꯥꯏꯅ ꯐꯖꯔꯝꯗꯧꯅꯤ꯫ ꯑꯌꯨꯛꯇ ꯑꯩꯈꯣꯏꯒꯤ CLPꯅ ꯐꯣꯟ ꯇꯧꯔꯨꯕꯅꯦꯕ꯫ ꯃꯦꯒꯤ ꯇꯥꯡ 6ꯇ, ꯑꯩ ꯇꯥꯃꯣꯁꯤ ꯅꯤꯡꯁꯤꯡꯉꯤꯁꯦ, ꯑꯩꯈꯣꯏꯒꯤ CLPꯅ ꯐꯣꯟ ꯇꯧꯋꯦꯕ, "ꯇꯧꯔꯤꯁꯤꯕꯨ ꯀꯔꯤꯅꯣꯅꯦꯅ?" ꯑꯩꯈꯣꯏꯒꯤ ꯑꯣꯅꯔꯦꯕꯜ CMꯗ꯫ "ꯑꯔꯦ, ꯇꯥꯃꯣ, ꯑꯩꯁꯨ ꯀꯃꯥꯏꯅ ꯀꯧꯒꯦ ꯈꯟꯖꯔꯝꯃꯤꯅꯦ, ꯑꯗꯨ ꯍꯣꯔꯦꯟ ꯂꯥꯛꯄꯤꯔꯣꯅ ꯄꯨꯡ 2ꯗ ꯃꯤꯇꯤꯡ ꯇꯧꯔꯤꯁꯦ꯫" ꯑꯗꯨꯗꯒꯤ ꯍꯦꯟꯅ ꯇꯧꯈꯤꯗ꯭ꯔꯤ꯫ ꯗꯦꯜꯂꯤꯗ ꯄꯨꯂꯞ ꯑꯝꯇ ꯆꯠꯂꯨꯗꯅ, ꯃꯣꯃꯣ ꯑꯩꯈꯣꯏ ꯃꯇꯝꯗ ꯆꯠꯈꯤꯕ, ꯃꯣꯅꯣꯔꯃꯥꯏ ꯃꯇꯝꯗ ꯇꯧꯈꯤꯕ, ꯑꯗꯩ 2001 ꯑꯗꯨꯃꯥꯏꯅ ꯗꯦꯜꯂꯤꯗ ꯆꯤꯡꯒꯤ 60ꯁꯦ ꯂꯤꯗ ꯇꯧꯔ ꯑꯝꯇ ꯆꯠꯂꯣꯕ꯫ ꯀꯩꯗꯧꯕꯩ ꯆꯠꯂꯣꯏꯗꯣꯏꯅꯣꯕ? ꯑꯗꯨ ꯆꯠꯁꯦꯅ ꯍꯧꯔꯨꯕ꯭ꯔꯥ ꯑꯃꯨꯛꯁꯨ MLAꯅ ꯇꯥꯃꯣꯅꯗ ꯑꯦꯁꯦꯝꯕ꯭ꯂꯤꯗ ꯍꯧꯔꯨꯔꯕꯅꯦꯕ꯫ ꯑꯗꯨꯒ ꯁꯣꯝ ꯅꯥꯀꯟꯗꯅ ꯍꯨꯟꯅ ꯂꯩꯔꯦ ꯍꯥꯏꯔꯒ ꯑꯩꯈꯣꯏ ꯁꯣꯝ ꯅꯥꯀꯟꯒꯤ ꯃꯉꯥꯁꯤꯗ ꯆꯩꯗꯧꯒꯤ, ꯌꯩꯔꯛꯇꯧꯒꯤ ꯇꯧꯕꯒꯤ ꯃꯃꯤ ꯑꯃ ꯇꯥꯏ꯫ ꯑꯗꯨꯅ ꯃꯌꯥꯝ ꯃꯁꯤ ꯑꯝꯇꯪ ꯈꯪꯕꯤꯌꯨ꯫ ꯑꯩꯅ ꯍꯥꯏꯖꯅꯤꯡꯕꯗꯀꯣ, ꯑꯩ ꯉꯁꯥꯏ ꯔꯦꯖ ꯇꯧꯈꯤꯕ ꯏꯁꯨꯗ ꯌꯥꯝꯅ ꯏꯝꯄꯣꯔꯇꯦꯟ ꯑꯣꯏꯕ ꯑꯥꯔꯇꯤꯀꯜ 3 ꯃꯇꯥꯡ ꯀꯩꯅꯣꯝ ꯍꯥꯏꯖꯒꯦꯕ꯫ ꯑꯩꯈꯣꯏꯅꯁꯨ ꯌꯥꯝ ꯇꯣꯏꯅ ꯇꯣꯏꯅ ꯈꯟꯅꯔꯤꯕꯁꯤ ꯃꯅꯨꯡꯗꯀꯣ, ꯚꯥꯔꯠ ꯍꯥꯏꯕ ꯂꯩꯄꯥꯛꯁꯤꯗ ꯉꯁꯥꯏꯒꯤ ꯏꯅꯥꯎ ꯍꯥꯏꯗ ꯏꯆꯥ ꯃꯥꯅ ꯑꯃ ꯍꯥꯏꯔꯝꯃꯤꯗꯣ, ꯑꯥꯔꯇꯤꯀꯜ 3ꯗ ꯀꯔꯤ ꯏꯒꯦꯗ, ꯊꯨꯒꯥꯏꯅꯤꯡꯕ ꯃꯇꯝꯗ ꯏꯟꯗꯤꯌꯥꯗ ꯂꯩꯔꯤꯕ ꯁ꯭ꯇꯦꯠꯁꯦ ꯊꯨꯒꯥꯏꯕ ꯌꯥꯏ, ꯄꯨꯟꯁꯤꯟꯕ ꯌꯥꯏ, ꯑꯃꯗꯒꯤ ꯑꯅꯤ ꯊꯣꯛꯇꯣꯛꯄ ꯌꯥꯏ, ꯃꯃꯤꯡ ꯍꯣꯡꯕ ꯌꯥꯏꯑꯕ꯫ ꯋꯤꯠ ꯑ ꯁꯤꯝꯄꯜ ꯃꯦꯖꯣꯔꯤꯇꯤ ꯍꯥꯏ꯫ ꯑꯗꯨꯁꯨ ꯄꯥꯔꯂꯤꯌꯥꯃꯦꯟꯠꯇ ꯚꯣꯠ ꯑꯃꯈꯛꯇꯪꯅ ꯍꯦꯜꯂꯒ ꯔꯤꯖꯣꯂꯨꯁꯟ ꯂꯧꯕ ꯌꯥꯏ꯫ ꯃꯁꯤ ꯀꯔꯤꯒꯤꯅꯣꯗ, ꯀꯣꯟꯁꯇꯤꯇ꯭ꯌꯨꯁꯟ ꯁꯦꯝꯃꯝꯕ ꯗꯣꯛꯇꯔ ꯑꯝꯕꯦꯗꯀꯔ ꯆꯤꯌꯔꯃꯦꯟꯁꯦ, ꯃꯥꯅꯁꯨ ꯍꯥꯏꯔꯝꯃꯦꯕ, "India is a unbreakable union consisting of breakable units, breakable states." ꯀꯥꯏꯕ ꯌꯥꯗꯕ ꯚꯥꯔꯠ ꯀꯔꯝꯕꯅ ꯁꯦꯝꯕ? ꯀꯥꯏꯕ ꯌꯥꯕ ꯁ꯭ꯇꯦꯠ ꯃꯌꯥꯝꯅ ꯁꯦꯝꯕ ꯑꯗꯨꯒꯨꯝꯕ ꯀꯥꯏꯕ ꯌꯥꯗꯕ ꯂꯩꯄꯥꯛ ꯑꯃꯅꯦꯅ ꯃꯥꯅ ꯀꯣꯟꯁꯇꯤꯇ꯭ꯌꯨꯟ ꯑꯦꯁꯦꯝꯕ꯭ꯂꯤꯗ ꯍꯥꯏ꯫ ꯁꯤ ꯍꯥꯏꯔꯛꯏꯁꯤ ꯃꯔꯝꯁꯤ ꯑꯃꯨꯛ ꯌꯦꯡꯕꯤꯌꯨ꯫ ꯀꯩꯒꯤꯅꯣꯗ, ꯄꯥꯔꯇꯤꯁꯟ ꯍꯥꯏꯅ ꯑꯃ ꯇꯧꯈꯤꯗꯅ, ꯄꯥꯀꯤꯁꯇꯥꯟꯒ ꯏꯟꯗꯤꯌꯥꯒ ꯁꯦꯝꯅ ꯃꯤ ꯂꯤꯁꯤꯡ ꯂꯤꯁꯤꯡ ꯍꯥꯠꯅꯕꯗꯨꯗꯒꯤ ꯁꯦꯟꯇ꯭ꯔꯦꯂꯥꯏꯖꯤꯡ ꯑꯣꯏꯕ ꯒꯚꯔꯟꯃꯦꯟ ꯑꯃ ꯂꯩꯅꯕ ꯍꯣꯠꯅꯔꯛꯄꯒꯤ ꯄꯣꯠ ꯑꯃꯗꯒꯤ ꯊꯣꯛꯂꯛꯈꯤꯕ ꯄ꯭ꯔꯣꯚꯤꯖꯟꯅꯦꯕ ꯑꯥꯔꯇꯤꯀꯜ 3 ꯑꯁꯤ꯫ ꯅꯠꯇ꯭ꯔꯒꯗꯤ ꯏꯟꯗꯤꯌꯟ ꯀꯣꯟꯁꯇꯤꯇ꯭ꯌꯨꯁꯟ ꯑꯅ ꯉꯁꯤꯒꯤ ꯆꯠꯅ ꯄꯊꯥꯞ ꯑꯣꯏꯅ ꯂꯩꯔꯤꯕ, ꯚꯥꯔꯠꯀꯤ ꯆꯠꯅ ꯄꯊꯥꯞ ꯑꯣꯏꯔꯤꯕ ꯂꯥꯏꯔꯤꯛ, ꯑꯩꯈꯣꯏꯅ ꯏꯟꯗꯤꯌꯟ ꯀꯣꯟꯁꯇꯤꯇ꯭ꯌꯨꯁꯟ ꯍꯥꯏꯔꯤꯁꯦ, ꯃꯁꯤꯒꯤ ꯃꯃꯥꯡꯗ ꯃꯗꯨꯒꯤ ꯑꯩꯈꯣꯏꯅ ꯍꯧꯖꯤꯛ ꯍꯧꯖꯤꯛ ꯂꯩꯕ ꯀꯣꯟꯁꯇꯤꯇ꯭ꯌꯨꯁꯟꯒꯤꯁꯨ ꯌꯨꯝꯐꯝꯅꯦꯅ ꯂꯧꯅꯔꯤꯕ ꯑꯦꯛ ꯑꯃ ꯂꯩꯌꯦꯕ, ꯒꯚꯔꯟꯃꯦꯟ ꯑꯣꯐ ꯏꯟꯗꯤꯌꯥ ꯑꯦꯛ 1935 ꯑꯅ꯫ ꯁꯤꯅ ꯑꯩꯈꯣꯏꯅ ꯂꯥꯏꯔꯤꯛ ꯇꯝꯕꯗ ꯊꯦꯡꯅꯔꯝꯒꯅꯤ, ꯁꯥꯏꯃꯟ ꯀꯃꯤꯁꯟ ꯒꯥꯏꯗꯣ, ꯑꯗꯨꯒꯤ ꯔꯦꯀꯃꯦꯟꯗꯦꯁꯟꯗꯒꯤ ꯊꯣꯛꯂꯛꯄ ꯑꯦꯛꯅꯦꯕ, ꯒꯚꯔꯟꯃꯦꯟ ꯑꯣꯐ ꯏꯟꯗꯤꯌꯥ ꯑꯦꯛ 1935 ꯍꯥꯏꯁꯦ꯫ ꯁꯤꯗꯗꯤ ꯏꯟꯗꯤꯌꯥꯁꯦ ꯀꯃꯥꯏꯅ ꯗꯤꯐꯥꯏꯟ ꯇꯧꯒꯦꯗ, ꯐꯦꯗꯔꯦꯁꯟ ꯑꯣꯐ ꯏꯟꯗꯤꯌꯥ ꯍꯥꯏꯅ ꯍꯥꯏꯌꯦꯕ꯫ ꯐꯦꯗꯔꯦꯁꯟ ꯍꯥꯏꯗꯤ ꯃꯌꯥꯝꯅ ꯆꯪꯁꯤꯜꯂꯒ, ꯃꯌꯥꯝ ꯍꯥꯟꯅ ꯂꯩꯖ ꯂꯩꯖꯕ ꯃꯌꯥꯝ ꯆꯪꯁꯤꯜꯂꯒ ꯁꯦꯝꯕ ꯂꯩꯄꯥꯛꯅꯦꯅ ꯏ꯫ ꯑꯗꯨꯕꯨ 1947ꯒꯤ ꯏꯔꯥꯡ ꯊꯣꯛꯂꯛꯇꯗꯤ ꯏꯟꯗꯤꯌꯥꯁꯦ ꯑꯗꯨꯒꯤ ꯃꯤꯠꯌꯦꯡꯗꯣ ꯊꯥꯗꯣꯛꯈ꯭ꯔꯒ ꯑꯃꯠꯇ ꯑꯣꯏꯒꯗꯕꯅꯤꯅ ꯂꯥꯛꯁꯟꯒꯗꯕꯅꯤ, ꯗꯦꯜꯂꯤꯅ ꯌꯥꯔꯤꯈꯩ ꯀꯟꯇ꯭ꯔꯣꯜ ꯄꯥꯏꯒꯗꯕꯅꯤ ꯍꯥꯏꯅ ꯂꯩꯕ ꯋꯥꯈꯜꯂꯣꯟꯗ ꯌꯨꯝꯐꯝ ꯑꯣꯏꯕ ꯀꯣꯟꯁꯇꯤꯇ꯭ꯌꯨꯁꯟꯅꯦꯕ꯫ ꯑꯗꯨꯕꯨ ꯃꯇꯝꯗꯨꯗ ꯂꯩꯔꯤꯕ ꯔꯤꯌꯥꯂꯤꯇꯤꯗꯨꯗꯤ ꯏꯟꯗꯤꯌꯥꯁꯤ ꯁꯨꯃꯥꯏꯅ ꯄꯨꯟꯁꯤꯟꯕ ꯅꯠꯇꯦꯕ꯫ ꯃꯥꯒꯤ ꯄ꯭ꯔꯣꯚꯤꯟꯁ ꯍꯥꯏꯕ ꯑꯃ ꯂꯩꯔꯤ, ꯄ꯭ꯔꯤꯟꯁꯂꯤ ꯁ꯭ꯇꯦꯠ ꯍꯥꯏꯕ ꯂꯩꯕꯅꯤꯅ ꯐꯦꯗꯔꯦꯁꯟꯗꯣ ꯌꯥꯎꯗ ꯌꯥꯗꯕꯗꯤ ꯃꯣꯏꯅ ꯀꯣꯝꯄꯤꯇꯦꯟꯁꯤ ꯑꯍꯨꯝ ꯊꯣꯛꯅ, state list, union list and concurrent list ꯍꯥꯏꯅ ꯁꯦꯝꯗꯣꯛꯑꯒ ꯁꯦꯝꯃꯝꯕꯗ ꯑꯥꯔꯇꯤꯀꯜ 3ꯁꯦ ꯃꯣꯏꯅ ꯏꯟꯁꯤꯟꯕꯅꯦꯕ, ꯉꯁꯥꯏꯒꯤ ꯀꯥꯏꯈꯤꯗꯅꯕ ꯍꯥꯏꯅ, ꯄꯥꯀꯤꯁꯇꯥꯟꯒꯤ ꯑꯗꯨꯃꯥꯏꯅ ꯃꯔꯛꯇ ꯁꯦꯒꯥꯏꯔꯛꯇꯅꯕ ꯍꯥꯏꯅ꯫ ꯁꯤꯒꯤ ꯌꯨꯝꯐꯝ ꯑꯣꯏꯔꯕ ꯃꯇꯝꯁꯤꯗ ꯑꯩꯈꯣꯏ ꯀꯃꯥꯏꯅ ꯇꯧꯅ ꯐꯥꯏꯠ ꯇꯧꯒꯗꯒꯦ ꯍꯥꯏꯕꯗꯨꯒꯤ ꯑꯩ ꯃꯆꯥ ꯑꯃꯇ ꯊꯝꯂꯝꯒꯦ ꯇꯧꯖꯕꯅꯤ꯫ ꯅꯠꯇ꯭ꯔꯒꯗꯤ ꯑꯩꯅ ꯍꯣꯔꯦꯟ ꯃꯌꯥꯝꯗ ꯁꯣ ꯇꯧꯔꯒ, ꯑꯩꯅ ꯉꯔꯥꯡ ꯂꯥꯎꯔꯨꯔꯒ ꯃꯌꯥꯝꯅ ꯑꯩꯅ ꯄꯣꯂꯤꯇꯤꯁꯤꯌꯟ ꯎꯠ ꯆꯥꯏꯕꯩꯗꯣ, ꯃꯤꯌꯥꯝꯗ ꯒ꯭ꯌꯥꯟ ꯇꯥꯍꯧꯗꯕꯤꯗ ꯉꯥꯏꯍꯥꯛꯀꯤ ꯑꯩꯅ ꯉꯥꯡꯈ꯭ꯔꯦꯅ ꯊꯃꯣꯏ ꯄꯦꯜꯍꯜꯂꯒ ꯑꯩ ꯁꯨꯝ ꯚꯣꯠ ꯍꯟꯖꯟ ꯍꯟꯖꯟ ꯂꯦꯞꯀꯦ ꯐꯤꯕꯝꯗ ꯇꯩꯗꯨ ꯉꯥꯡꯕꯗꯣ ꯑꯗꯨ ꯃꯊꯧ ꯇꯥꯗꯦ꯫ ꯂꯤꯗꯔ ꯍꯥꯏꯁꯤꯗꯤ ꯃꯤꯌꯥꯝꯕꯨ ꯆꯨꯝꯅ ꯂꯝꯖꯤꯡꯕ ꯑꯗꯨꯒꯤ ꯑꯃ ꯆꯪꯉꯦꯕ꯫ ꯑꯗꯨꯅ ꯑꯩꯈꯣꯏꯅ ꯂꯩꯔꯤꯕ ꯏꯟꯗꯤꯌꯥꯁꯦ ꯀꯃꯥꯏꯅ ꯇꯧꯗꯅ ꯑꯥꯔꯇꯤꯀꯜ 3 ꯍꯥꯏꯗꯣ ꯂꯥꯛꯈꯤꯕꯅꯣ? ꯑꯩ ꯍꯧꯖꯤꯛ ꯇꯦꯟꯇꯛꯅ ꯊꯝꯖꯈ꯭ꯔꯦꯀꯣ꯫ ꯑꯩꯈꯣꯏꯅ ꯌꯦꯠꯇꯣꯏꯁꯦ ꯀꯗꯥꯏ ꯌꯦꯠꯇꯣꯏꯅꯣ ꯑꯃꯨꯛ ꯌꯦꯡꯕꯤꯌꯣ꯫ ꯌꯦꯠꯄꯁꯦ ꯀꯥꯏ ꯌꯦꯠꯀꯗꯒꯦꯗ, ꯑꯩꯅ ꯄꯥꯔꯂꯥꯃꯦꯟꯗ ꯉꯥꯡꯕꯗ ꯑꯗꯨꯒꯤ ꯌꯨꯝꯐꯝꯁꯦ ꯁꯥꯔ ꯉꯥꯡꯕꯅꯦꯕ꯫ ꯑꯩꯅ ꯁꯨꯃꯥꯏꯅ ꯍꯥꯏꯕ ꯑꯃ ꯇꯥꯕꯤꯔꯝꯒꯅꯤ ꯑꯍꯥꯟꯕꯁꯤꯗ, ꯃꯅꯤꯄꯨꯔ ꯍꯥꯏꯔꯒ ꯑꯩꯅ ꯃꯅꯤꯄꯨꯔ ꯈꯛꯇꯪ ꯍꯥꯏꯗꯕꯅꯦꯕ, the 19 state of India ꯍꯥꯏꯅ ꯇꯣꯏ ꯇꯣꯏꯅ ꯄꯟꯕꯅꯦꯕ꯫ 19 ꯍꯥꯏꯅ 19ꯁꯨꯕ ꯁ꯭ꯇꯦꯠ ꯑꯃ ꯄꯜꯂꯤ꯫ ꯃꯔꯝ ꯀꯔꯤꯒꯤꯅꯣꯁꯦ? ꯇꯨꯡꯒꯤ ꯂꯝꯕꯤ ꯌꯥꯠꯂꯤꯅꯦꯕ ꯑꯩꯅ ꯉꯥꯡꯉꯤꯗꯣ, ꯀꯔꯦꯟ ꯃꯥꯏ ꯌꯥꯠꯂꯤ꯫ 19 ꯁ꯭ꯇꯦꯠ ꯑꯣꯐ ꯏꯟꯗꯤꯌꯥꯅ ꯍꯧꯖꯤꯛꯀꯤ ꯁꯦꯗꯨꯜ 1ꯗ ꯏꯟꯗꯤꯌꯥꯒꯤ ꯁ꯭ꯇꯦꯠ ꯃꯌꯥꯝꯁꯤ ꯃꯃꯤꯡ ꯃꯊꯥ ꯌꯥꯎꯔꯒ ꯌꯥꯎꯋꯦꯕꯀꯣ꯫ ꯑꯣꯏꯔꯛ ꯑꯣꯏꯔꯛꯄꯁꯦ ꯅꯝꯕꯔ ꯑꯩꯈꯣꯏꯁꯦ 19ꯁꯨꯕ, 72ꯗ ꯑꯣꯏꯌꯦꯕ꯫ ꯅꯥꯒꯥꯂꯦꯟꯁꯦ 16ꯁꯨꯕꯅꯦ, ꯑꯩꯈꯣꯏꯗꯤ ꯍꯥꯜꯂꯦ ꯐꯪꯕ꯫ ꯑꯗꯣ ꯃꯅꯤꯄꯨꯔꯁꯦ ꯀꯔꯤꯅꯣꯅ ꯁꯦꯗꯨꯜ 1ꯗ ꯌꯦꯡꯀꯥꯟꯗ ꯀꯩ ꯏꯔꯝꯒꯅꯤ? ꯃꯅꯤꯄꯨꯔꯁꯦ ꯀꯃꯥꯏꯅ, ꯁꯣꯝꯅ 19 ꯍꯥꯏꯅ ꯊꯥꯔꯅꯤ꯫ ꯃꯅꯤꯄꯨꯔ ꯍꯥꯏ ꯀꯃꯥꯏꯅ ꯗꯤꯐꯥꯏꯟ ꯇꯧꯒꯦꯗ, ꯑꯩꯈꯣꯏꯁꯦ ꯀꯃꯥꯏꯅ ꯁꯛ ꯇꯥꯛꯀꯦ ꯁꯦ ꯆꯦꯁꯤꯗ, ꯀꯣꯟꯁꯇꯤꯇ꯭ꯌꯨꯁꯟꯗ? ꯉꯁꯤ ꯆꯠꯅꯔꯤꯕ ꯁꯪꯕꯤꯙꯥꯟ, ꯀꯣꯟꯁꯇꯤꯇ꯭ꯌꯨꯁꯟꯁꯦ ꯂꯩꯇ꯭ꯔꯤꯉꯩꯒꯤ ꯃꯃꯥꯡꯗ ꯂꯩꯔꯝꯕ ꯇꯦꯔꯤꯇꯣꯔꯤ, ꯃꯅꯤꯄꯨꯔ ꯀꯧꯕ ꯇꯦꯔꯤꯇꯣꯔꯤ, ꯆꯤꯐ ꯀꯃꯤꯁꯅꯔ ꯑꯃꯅ ꯄ꯭ꯔꯣꯚꯤꯟꯁ ꯑꯃꯅ ꯔꯨꯜ ꯇꯧꯔꯝꯕ ꯇꯦꯔꯤꯇꯣꯔꯤꯗꯨꯅꯤꯅ ꯗꯤꯐꯥꯏꯟ ꯇꯧꯋꯦꯕ꯫ ꯍꯧꯖꯤꯛꯀꯤ 19ꯗꯨꯗ ꯑꯗꯨ ꯎꯅꯅꯕꯅꯦꯕ ꯑꯩꯅ 19 ꯍꯥꯏꯅ ꯇꯧꯔ ꯍꯟꯖꯟ ꯍꯟꯖꯟ ꯄꯜꯂꯤꯁꯦ꯫ ꯍꯧꯖꯤꯛ ꯏꯔꯤꯗꯨ ꯌꯦꯡꯉꯣ꯫ ꯀꯔꯝꯕ ꯂꯝꯅꯣ ꯃꯅꯤꯄꯨꯔꯁꯦ ꯍꯥꯏ ꯀꯥꯟꯗ, ꯃꯅꯤꯄꯨꯔ ꯀꯧꯕ ꯆꯤꯐ ꯀꯃꯤꯁꯅꯔ ꯑꯃꯗꯧꯅ ꯑꯦꯗꯃꯤꯅꯤꯁꯇ꯭ꯔꯦꯠ ꯇꯧꯔꯒ ꯂꯩꯔꯝꯕ ꯑꯗꯨꯒꯨꯝꯕ ꯂꯝꯗꯝ ꯄ꯭ꯔꯣꯚꯤꯟꯁꯇꯣ ꯑꯩꯈꯣꯏꯒꯤ ꯃꯁꯤꯒꯤ ꯁꯪꯕꯤꯙꯥꯟꯁꯤꯅ ꯍꯧꯗ꯭ꯔꯤꯉꯩꯒꯤ ꯃꯃꯥꯡꯗ ꯑꯩꯅ ꯃꯅꯤꯄꯨꯔꯁꯦ ꯑꯗꯨꯃꯥꯏꯅ ꯁꯛ ꯇꯥꯛꯑꯦꯕ ꯀꯣꯟꯁꯇꯤꯇ꯭ꯌꯨꯁꯟꯗ꯫ It is defined like this. The territory which was administered as if it were a chief commissioner's province under the name Manipur before the commencement of this constitution ꯍꯥꯏꯅ ꯏꯌꯦꯕ꯫ ꯉꯁꯤꯒꯤ ꯚꯥꯔꯠꯀꯤ ꯁꯪꯕꯤꯙꯥꯟꯁꯦ ꯆꯠꯅꯕ ꯍꯧꯗ꯭ꯔꯤꯉꯩꯒꯤ ꯃꯃꯥꯡꯗ ꯂꯩꯔꯝꯕ ꯂꯝꯗꯝꯅꯤꯅ ꯏꯔꯤꯅꯦꯕ꯫ ꯑꯗꯨꯗꯒꯤꯗꯤ ꯑꯩꯈꯣꯏꯅ ꯀꯔꯤ ꯍꯥꯏꯔꯅꯤ? ꯑꯗꯨꯅꯅꯦ ꯑꯩꯅ ꯑꯃꯨꯛ ꯄꯥꯔꯂꯥꯃꯦꯟꯗ ꯑꯃꯨꯛ ꯉꯥꯡꯕꯗ, Government of India has a legal responsibility, ꯑꯩꯅ ꯀꯣꯟꯁꯇꯤꯇ꯭ꯌꯨꯁꯅꯦꯜ ꯔꯦꯁꯄꯣꯟꯁꯤꯕꯤꯂꯤꯇꯤ ꯍꯥꯏꯗꯦ꯫ ꯀꯣꯟꯁꯇꯤꯇ꯭ꯌꯨꯁꯟ ꯍꯥꯏꯔꯨꯔꯒꯗꯤ ꯀꯣꯟꯁꯇꯤꯇ꯭ꯌꯨꯁꯟ ꯃꯈꯥꯗꯤ ꯊꯨꯒꯥꯏ ꯌꯥꯏ꯫ ꯂꯤꯒꯦꯜ ꯍꯥꯏꯔꯒꯗꯤ constitution is a legal document, ꯑꯗꯨꯅ ꯂꯤꯒꯦꯜ ꯄ꯭ꯔꯤꯟꯁꯤꯄꯜ ꯈꯔ ꯂꯩꯌꯦꯕ, ꯂꯣꯒꯤ ꯆꯠꯅꯒꯗꯕ ꯅꯤꯌꯝ, ꯊꯤꯑꯣꯔꯤ, ꯃꯥꯒꯤ ꯂꯣꯒꯤ ꯆꯠꯅꯕꯤ ꯈꯔ ꯂꯩꯌꯦꯕꯀꯣ꯫ ꯑꯗꯨꯒꯤꯗꯨꯅꯦꯕ ꯑꯩꯅ ꯊꯑꯣꯏꯀꯤ ꯑꯩꯅ ꯌꯨꯁ ꯇꯧꯕ ꯃꯇꯝꯗ, Government of India has a constitutional responsibility ꯍꯥꯏꯕꯒꯤ ꯃꯍꯨꯠꯇ ꯑꯩꯅ Government of India has a legal responsibility ꯍꯥꯏꯅ ꯑꯩꯅ ꯐ꯭ꯂꯣꯔ ꯑꯣꯐ the ꯍꯥꯎꯁꯇ ꯍꯥꯏ꯫ ꯆꯤꯊꯤ ꯏꯕꯗꯁꯨ ꯑꯩ ꯑꯃꯤꯠ ꯁꯥꯍꯗ ꯑꯃꯨꯛ ꯏꯁꯜꯂꯦꯕꯗꯣ ꯑꯩꯅ ꯍꯟꯗꯛ ꯔꯦꯀꯣꯔꯗ ꯂꯩꯍꯧꯅꯕ꯫ ꯃꯤꯑꯣꯏꯕꯁꯤꯗꯤ ꯁꯤꯒꯗꯧꯕ ꯄꯨꯟꯁꯤ ꯉꯥꯛꯇꯅꯤ꯫ ꯑꯩꯅ ꯆꯠꯈ꯭ꯔꯕ ꯃꯇꯨꯡꯗ, ꯇꯥꯃꯣ ꯍꯣꯏꯅ ꯑꯩꯈꯣꯏ ꯂꯣꯏ ꯆꯠꯈ꯭ꯔꯕ ꯃꯇꯨꯡꯗꯁꯨ, ꯅꯦꯍꯔꯨꯅ ꯉꯥꯡꯉꯝꯕꯗꯣ ꯍꯧꯖꯤꯛ ꯂꯥꯏꯕ꯭ꯔꯦꯔꯤꯗ ꯂꯩꯔꯤꯕ ꯂꯣꯛ ꯁꯚꯥꯒꯤꯗ, ꯐꯥꯔꯁ ꯂꯣꯛ ꯁꯚꯥ, ꯑꯩꯅ ꯍꯧꯖꯤꯛ ꯑꯣꯏꯔꯤꯁꯤꯅ 18 ꯂꯣꯛ ꯁꯚꯥꯅꯤꯗꯅ, ꯐꯥꯔꯁ ꯂꯣꯛ ꯁꯚꯥꯒꯤ ꯐꯥꯔꯁ ꯁꯦꯁꯟꯗ ꯀꯅꯥꯅ ꯀꯔꯤ ꯉꯥꯡꯒꯦ ꯇ꯭ꯔꯥꯟꯁꯀ꯭ꯔꯥꯏꯕ ꯂꯣꯏꯅ ꯂꯩꯌꯦꯕ꯫ ꯑꯩꯅ ꯅꯍꯥꯟ ꯉꯥꯡꯉꯝꯃꯦ ꯋꯥꯗꯣ, ꯁꯨꯃꯥꯏꯅ ꯅꯩꯔꯒ ꯃꯨꯊꯠꯂꯁꯨ ꯃꯨꯠꯂꯔꯣꯏꯗꯕ ꯋꯥꯅꯦꯕ꯫ ꯆꯍꯤ ꯆꯥꯝꯃ ꯆꯥꯝꯃ ꯂꯤꯁꯤꯡ ꯑꯗꯨꯝ ꯂꯩꯍꯧꯔꯗꯕ, ꯔꯦꯀꯣꯔꯗꯇ ꯂꯩꯍꯧꯔꯗꯕ ꯋꯥꯅꯤ꯫ ꯑꯗꯨꯗꯤ ꯑꯩꯅ ꯆꯪꯍꯧꯅꯕꯅ ꯋꯥꯈꯜꯗꯣ ꯈꯜꯂꯒ ꯀꯔꯤ ꯉꯥꯡꯒꯅꯤ, ꯀꯔꯝꯕ ꯋꯥꯍꯩ ꯁꯤꯖꯤꯟꯅꯒꯅꯤ ꯈꯜꯂꯒ ꯉꯥꯡꯉꯝꯃꯕ ꯋꯥꯅꯦꯕ ꯑꯩꯅ꯫ ꯂꯤꯒꯦꯜ ꯔꯦꯁꯄꯣꯟꯁꯤꯕꯤꯂꯤꯇꯤ ꯍꯥꯏꯔꯛꯄꯒꯤ ꯃꯔꯝꯇ ꯍꯥꯏꯖꯒꯦꯕ ꯑꯩ꯫ ꯑꯩꯅ ꯃꯌꯥꯝ ꯇꯥꯕꯤꯌꯣꯕ, ꯑꯩꯅ ꯁꯨꯃꯥꯏꯅ Government of India has a, ꯃꯔꯤꯅꯦ ꯑꯩꯅ ꯋꯥꯍꯩ ꯁꯤꯖꯤꯟꯅꯩꯗꯣ꯫ Government of India has a historical, political, ethical and legal responsibility to defend Manipur ꯍꯥꯏꯅ ꯍꯧꯕꯅꯦꯕ ꯑꯩꯅ꯫ ꯃꯔꯝ ꯃꯔꯤꯁꯨ ꯈꯜꯂ ꯈꯜꯂ ꯍꯥꯏ꯫ ꯍꯤꯁꯇꯣꯔꯤꯀꯦꯜ ꯍꯥꯏꯅ ꯀꯔꯤꯒꯤ? ꯏꯟꯁꯇ꯭ꯔꯨꯃꯦꯟ ꯑꯣꯐ ꯑꯦꯛꯁꯦꯁꯟ ꯑꯩꯅ ꯍꯦꯛ ꯑꯗꯨꯒꯤ ꯃꯈꯜ ꯊꯪꯅꯕ ꯂꯥꯏꯟꯗ ꯄꯟꯕꯅꯤ꯫ The defence of Manipur was handed over to the Government of India in 1947 through the instrument of accession ꯀ ꯍꯥꯏꯔꯝꯃꯤꯗꯣ꯫ ꯍꯤꯁꯇ꯭ꯔꯤ ꯅꯤꯡꯁꯤꯡꯕ, ꯅꯣꯏꯒꯤ ꯍꯤꯁꯇ꯭ꯔꯤꯗ ꯑꯩꯈꯣꯏꯗ ꯉꯥꯛꯀꯗꯧꯕ ꯑꯃ ꯂꯩ ꯍꯥꯏꯕꯅꯦꯕ ꯑꯩꯅ꯫ ꯍꯟꯗꯛ ꯑꯃꯤꯠ ꯁꯥꯍꯗ ꯏꯕ ꯆꯤꯊꯤꯗꯁꯨ ꯋꯥ ꯑꯃ ꯌꯥꯎꯔꯤꯕꯗꯣ ꯑꯩꯅ꯫ ꯃꯍꯥꯔꯥꯖꯥ ꯕꯣꯙꯆꯟꯗ꯭ꯔꯅ ꯏꯟꯗꯤꯌꯥꯕꯨ ꯗꯤꯐꯦꯟ ꯇꯧꯔꯤꯕ, ꯏꯁꯇꯔꯟꯗ ꯉꯥꯛꯏꯕ ꯑꯗꯨꯒꯨꯝꯕ ꯏꯔꯩꯄꯥꯛꯅꯤ ꯍꯥꯏꯔꯝꯃꯦꯕ꯫ ꯏꯟꯗꯤꯌꯥ ꯗꯤꯐꯦꯟ ꯇꯧꯒꯦ ꯍꯥꯏꯔꯤꯕ ꯏꯅꯤꯡꯊꯧꯅ ꯐꯥꯎ ꯉꯥꯡꯉꯝꯃꯕ ꯑꯗꯨꯒꯨꯝꯕ ꯁ꯭ꯄꯣꯔꯠꯁꯇ ꯀꯔꯤ ꯀꯔꯤ ꯀꯟꯇ꯭ꯔꯤꯕ꯭ꯌꯨꯠ ꯇꯧ ꯂꯩꯔꯤꯕ ꯑꯩꯈꯣꯏꯒꯤ ꯂꯩꯄꯥꯛꯁꯦ ꯒꯚꯔꯟꯃꯦꯟꯠ ꯑꯣꯐ ꯏꯟꯗꯤꯌꯥꯅ ꯀꯩꯗꯧꯕꯩ ꯗꯤꯐꯦꯟ ꯇꯧꯔꯣꯏꯗꯣꯏꯅꯣꯕ? ꯅꯣꯏꯅ ꯀꯩꯗꯧꯕꯩ ꯊꯨꯒꯥꯏꯗꯣꯏꯅꯣ ꯍꯥꯏꯗꯣ? ꯑꯥꯔꯇꯤꯀꯜ 3 3 ꯍꯥꯏꯗꯨꯒꯤ ꯃꯣꯔꯦꯜ ꯄꯣꯂꯤꯇꯤꯀꯦꯜ ꯒ꯭ꯔꯥꯎꯟꯗꯨ ꯁꯥꯒꯠꯂꯤꯅꯦꯕ ꯑꯩꯁꯦ꯫ ꯅꯣꯏꯅ ꯀꯩꯗꯧꯕꯩ ꯊꯨꯒꯥꯏꯗꯣꯏꯅꯣꯅ ꯏꯅꯤꯡꯊꯧꯅ ꯐꯥꯎꯕ ꯏꯟꯗꯤꯌꯥꯒꯤ ꯏꯁꯇꯔꯟꯗ ꯗꯤꯐꯦꯟ ꯇꯧꯔꯤꯕ ꯂꯝꯗꯝꯅꯦꯅ ꯃꯥꯅ 18 ꯑꯣꯛꯇꯣꯕꯔ 1948ꯇ ꯑꯦꯁꯦꯝꯕ꯭ꯂꯤ ꯏꯅꯣꯒ꯭ꯔꯦꯠ ꯇꯧꯗ ꯉꯥꯡꯉꯝꯃꯦꯕꯀꯣ꯫ Historical responsibility. ꯑꯅꯤꯁꯨꯕꯗ ꯑꯩꯅ ꯁꯨꯃꯥꯏꯅ ꯍꯥꯏꯗꯣ, ꯏꯟꯗꯤꯌꯥ ꯍꯥꯏꯁꯦ ꯃꯌꯥꯝ ꯆꯪꯉꯛꯑꯒ ꯁꯦꯝꯈꯤꯕꯅꯤ꯫ ꯏꯟꯗꯤꯌꯥ ꯍꯥꯏꯕ ꯂꯩꯄꯥꯛꯁꯦ ꯁꯨꯃꯥꯏꯅ ꯂꯩꯄꯥꯛ ꯑꯃ ꯂꯩꯔꯝꯀꯥꯟꯗ, ꯁꯝꯅ ꯍꯥꯏꯔꯕꯗ ꯌꯨꯝ ꯑꯆꯧꯕ ꯑꯃ ꯂꯩꯔꯝꯀꯥꯟꯗ, ꯌꯥꯏꯃ ꯅꯪꯅ ꯁꯤ ꯂꯧꯔꯣ, ꯑꯇꯣꯝꯕ ꯅꯪꯅ ꯁꯤ ꯂꯧꯔꯣꯅ ꯌꯨꯝꯗꯒꯤ ꯌꯦꯟꯊꯣꯔꯛꯄ ꯅꯠꯇꯦꯕ ꯏꯟꯗꯤꯌꯥ ꯍꯥꯏꯕ ꯂꯩꯄꯥꯛꯁꯦ꯫ ꯍꯤꯡꯒꯣꯜ ꯑꯅꯤ ꯑꯍꯨꯝ ꯂꯩꯕ ꯃꯆꯤꯟ ꯃꯅꯥꯎꯗꯨꯅ, "ꯇꯥꯃꯣ, ꯁꯨꯃꯥꯏꯅ ꯇꯣꯉꯥꯟ ꯇꯣꯉꯥꯟ ꯂꯩꯕꯁꯦ ꯂꯩꯇꯦ, ꯌꯨꯝꯁꯦ ꯆꯥꯎꯅ ꯁꯥꯔꯁꯤ, ꯃꯈꯥꯒꯤꯁꯤꯅ ꯑꯩ ꯂꯩꯒꯦ, ꯃꯊꯛꯀꯤꯁꯤꯅ ꯅꯪ ꯂꯩꯌꯣꯅꯅꯦ" ꯄꯨꯟꯁꯤꯜꯂꯒ ꯁꯦꯝꯈꯤꯕ ꯂꯩꯄꯥꯛꯅꯦ꯫ ꯑꯗꯨꯅ ꯑꯩꯅ ꯏꯪꯂꯤꯁꯇ, "It is a country that is constituted by coming together." Tamil, Bengali ꯃꯌꯥꯝ ꯆꯪꯉꯛꯄꯗ ꯅꯠꯇꯅ ꯄ꯭ꯔꯤꯟꯁꯂꯤ ꯁ꯭ꯇꯦꯠ ꯃꯌꯥꯝꯁꯨ ꯆꯪꯁꯤꯜꯂꯀꯥꯟꯗ ꯑꯗꯨꯃꯥꯏꯅ ꯁꯦꯝꯈꯤꯕ ꯂꯩꯄꯥꯛꯅꯤ ꯏꯟꯗꯤꯌꯥꯁꯦꯅ ꯍꯥꯏꯗꯣ ꯑꯩ꯫ ꯑꯗꯨꯗ ꯆꯪꯉꯛꯈꯤꯕ ꯑꯃꯒꯤ ꯃꯅꯨꯡꯗ ꯃꯅꯤꯄꯨꯔꯁꯨ ꯑꯃꯅꯤ ꯍꯥꯏꯕꯅꯦ꯫ ꯑꯩꯅ ꯁꯥꯒꯠꯂꯛꯏꯕ ꯑꯥꯔꯒꯨꯃꯦꯟꯁꯦ ꯉꯁꯥꯏꯒꯤ ꯊ꯭ꯔꯤꯁꯤꯅꯤꯀꯣ꯫ ꯇꯞ ꯇꯞꯅ ꯑꯩꯅ ꯁꯤꯝꯇꯗꯤ ꯍꯥꯏꯖꯔꯝꯒꯦ꯫ ꯑꯩ ꯑꯍꯥꯟꯕ ꯑꯣꯏꯗꯣꯏꯅꯤ ꯄꯕ꯭ꯂꯤꯛꯇ ꯑꯩꯅ ꯉꯥꯡꯕ ꯁꯦꯃꯤꯅꯥꯔ ꯔꯨꯝꯗꯩ ꯊꯣꯛꯂꯒ꯫ ꯃꯤꯌꯥꯝꯗ ꯒ꯭ꯌꯥꯟ ꯇꯥꯕ ꯑꯃ ꯆꯪꯉꯦ꯫ ꯅꯠꯇ꯭ꯔꯒꯗꯤ ꯑꯩ ꯁꯨꯝ ꯍꯪꯖꯒꯦꯕ, ꯑꯥꯔꯇꯤꯀꯜ 3ꯒꯤ ꯃꯅꯨꯡꯗ ꯑꯩꯅ ꯁ꯭ꯄꯤꯆ ꯄꯤꯔꯝꯃꯀꯥꯟꯗ ꯃꯌꯥꯝꯗ ꯑꯁ ꯑꯣꯖꯥ ꯕꯤꯃꯣꯜꯅ ꯉꯥꯡꯈ꯭ꯔꯦ, 3 ꯃꯇꯥꯡꯗ ꯍꯥꯏꯍꯧꯅꯤ, ꯃꯅꯤꯡ ꯃꯃꯥꯡ ꯀꯔꯤꯝ ꯈꯪꯗꯕ ꯑꯣꯏꯒꯗ꯭ꯔꯥ ꯑꯣꯏꯔꯣꯏꯗ꯭ꯔꯥ, ꯃꯗꯨꯒꯤ ꯄ꯭ꯔꯣꯁꯦꯁꯁꯦ ꯀꯃꯥꯏꯅ ꯆꯠꯀꯅꯤ ꯍꯥꯏꯗꯨꯒꯤ ꯂꯝꯕꯤꯗꯨꯗꯤ ꯌꯥꯠꯂꯝꯗꯕꯤꯗ, ꯃꯤꯇ꯭ꯔꯪ ꯁꯥꯟꯅꯔꯒ ꯃꯤꯠꯀꯤ ꯏꯃꯣꯁꯟꯗ ꯑꯩꯅ ꯎꯠ ꯆꯥꯏꯔꯝꯃꯒ ꯑꯩ ꯑꯗꯨꯝ ꯚꯣꯠ ꯀꯥꯕꯒꯤ ꯇꯥꯏꯞꯇ ꯂꯩꯈꯤꯕ ꯌꯥꯏꯑꯕ꯫ ꯑꯁꯦꯡꯕ ꯇꯧꯒꯦ ꯍꯥꯏ ꯇꯥꯔꯗꯤ ꯀꯔꯤꯅꯣ, ꯑꯩꯈꯣꯏꯁꯦ ꯀꯔꯤꯅꯣ ꯍꯥꯏꯕ ꯒ꯭ꯌꯥꯟ ꯇꯥꯖꯕ ꯑꯃ ꯆꯪꯉꯦ꯫ ꯑꯗꯨꯅꯅꯦ ꯑꯩꯅ ꯍꯟꯖꯔꯛꯏꯁꯦꯀꯣ꯫ ꯃꯌꯥꯝ ꯆꯪꯉ ꯁꯦꯝꯈꯤꯕꯅꯦ, ꯁꯤ ꯀꯥꯎꯕꯤꯒꯅꯣꯕ꯫ ꯑꯗꯨꯒꯤ ꯃꯌꯦꯛ ꯂꯥꯔꯕ ꯈꯨꯗꯝꯅꯤ ꯉꯁꯥꯏ ꯑꯩꯅ 19 ꯁꯨꯕ ꯍꯥꯏꯅ ꯄꯟꯕꯗꯨꯗ ꯌꯥꯎꯔꯦꯗꯅ, ꯏꯟꯗꯤꯌꯟ ꯀꯣꯟꯁꯇꯤꯇ꯭ꯌꯨꯁꯟꯁꯤ ꯍꯧꯗ꯭ꯔꯤꯉꯩ ꯃꯃꯥꯡꯗ ꯂꯩꯔꯝꯃꯕ ꯇꯦꯔꯤꯇꯣꯔꯤꯅꯤ ꯍꯥꯏꯔꯦ꯫ ꯆꯤꯐ ꯀꯃꯤꯁꯅꯔ ꯄ꯭ꯔꯣꯚꯤꯟꯁ ꯑꯃ ꯂꯩꯔꯝꯃꯦ, ꯆꯤꯐ ꯀꯃꯤꯁꯅꯔ ꯄ꯭ꯔꯣꯚꯤꯟꯁ ꯀꯔꯝ ꯀꯥꯟꯗ ꯑꯣꯏꯈꯤꯒꯦꯕ? ꯍꯧꯖꯤꯛ ꯍꯧꯗꯣꯔꯦꯅ, 15 October 1949, we became a Chief Commissioner's province. ꯍꯤꯁꯇ꯭ꯔꯤꯁꯦ ꯄꯨꯋꯥꯔꯤꯒꯤ ꯑꯩꯈꯣꯏꯒꯤ ꯈꯣꯡꯒꯨꯜ ꯂꯤꯕ ꯌꯥꯅꯅꯕ ꯂꯝꯕꯤꯗꯨꯅꯦ꯫ ꯄꯣꯂꯤꯇꯤꯀꯦꯜ ꯍꯥꯏꯔꯤꯅ ꯀꯩꯅꯣ? ꯏꯟꯗꯤꯌꯥ ꯍꯥꯏꯁꯤꯗꯤ ꯇꯥꯃꯤꯜ ꯉꯥꯡꯕꯁꯨ ꯂꯩ, ꯕꯦꯡꯒꯣꯂꯤꯁꯨ ꯂꯩ, ꯍꯤꯟꯗꯨꯁꯨ ꯂꯩ, ꯃꯨꯁꯂꯤꯝ ꯂꯩ꯫ ꯁꯤꯗ ꯅꯪꯅ ꯖꯥꯠ ꯕꯤꯖꯥꯠ ꯈꯥꯏꯔꯒ ꯄꯣꯂꯤꯇꯤꯀꯦꯜ ꯗꯤꯃꯥꯟꯗ ꯅꯪ ꯇꯧꯔꯒꯗꯤ ꯏꯟꯗꯤꯌꯥꯁꯦ ꯀꯥꯏ ꯍꯤꯡꯗꯣꯏꯅꯣ ꯍꯥꯏꯕꯅꯦꯕ꯫ ꯁꯤꯗꯩ ꯀꯨꯀꯤ ꯍꯣꯝꯂꯦꯟ ꯑꯗꯨ ꯇꯧꯔꯤꯁꯦ, ꯑꯗꯨ ꯑꯣꯏꯇꯥꯔꯗꯤ ꯑꯩꯅ ꯍꯟꯖꯟ ꯍꯟꯖꯟ ꯑꯩꯅ ꯏꯟꯇꯔꯚ꯭ꯌꯨꯗ ꯄꯜꯂꯤꯁꯦ, ꯄꯦꯟꯗꯣꯔꯥꯁ ꯕꯣꯛꯁ ꯍꯥꯡꯗꯣꯔꯛꯀꯅꯤ꯫ ꯏꯟꯗꯤꯌꯥ ꯍꯥꯏꯕ ꯂꯩꯄꯥꯛꯁꯤ ꯁꯨꯡꯂꯩ ꯂꯩꯕ ꯉꯝꯃꯣꯏ꯫ ꯃꯜꯇꯤ ꯀꯜꯆꯔꯦꯜ ꯑꯣꯏꯕꯅꯤ, ꯑꯩꯈꯣꯏꯗꯤ ꯃꯜꯇꯤ ꯂꯤꯡꯒ꯭ꯋꯦꯖꯅꯤ꯫ ꯑꯗꯨꯅ ꯀꯝꯃ꯭ꯌꯨꯅꯦꯜ ꯄ꯭ꯔꯣꯖꯦꯛꯇ ꯕꯦꯁ ꯇꯧꯕ ꯄꯣꯂꯤꯇꯤꯀꯦꯜ ꯗꯤꯃꯥꯟ ꯄꯤꯕ ꯌꯥꯔꯣꯏ ꯍꯥꯏꯅ ꯁꯔꯀꯥꯔꯅ ꯂꯥꯎꯒꯗꯕꯅꯤ꯫ ꯑꯗꯨꯀꯥꯟꯗ ꯁꯤꯗ ꯂꯥꯡꯉꯤꯕ ꯈꯣꯡꯉꯤ ꯃꯌꯥꯝꯁꯦ ꯂꯣꯏ ꯇꯨꯃꯤꯟ ꯂꯩꯈꯤꯅꯤ ꯍꯥꯏꯕꯅꯦ꯫ ꯑꯗꯨ ꯂꯦꯟ ꯑꯗꯥ ꯂꯦꯟ ꯍꯥꯏꯅ ꯇꯧꯔꯤ ꯃꯌꯥꯝꯁꯦ ꯍꯦꯛ ꯒꯚꯔꯟꯃꯦꯟ ꯑꯣꯐ ꯏꯟꯗꯤꯌꯥꯅ ꯀꯝꯃ꯭ꯌꯨꯅꯦꯜ ꯑꯥꯏꯗꯦꯟꯇꯤꯇꯤꯗ ꯕꯦꯁ ꯇꯧꯕ ꯄ꯭ꯔꯣꯖꯦꯛ ꯑꯝꯇ ꯄꯤꯔꯣꯏ, ꯑꯩꯈꯣꯏ ꯏꯟꯗꯤꯌꯥꯗ ꯑꯗꯨ ꯇꯧꯕ ꯌꯥꯔꯣꯏ, ꯑꯩꯈꯣꯏ ꯏꯟꯗꯤꯌꯥ ꯍꯥꯏꯁꯦ ꯃꯌꯥꯝ ꯄꯨꯜꯂ ꯂꯩꯃꯤꯟꯅꯕꯅꯤꯅ ꯍꯦꯛ ꯍꯥꯏꯕ ꯃꯇꯝꯗ ꯁꯤꯗꯩꯗ ꯆꯕꯦꯡ ꯆꯕꯥꯡ ꯂꯥꯎꯔꯤ ꯃꯌꯥꯝꯁꯦ ꯉꯥꯡꯈꯤꯗ꯭ꯔꯕ? ꯑꯁꯤꯒꯤ ꯍꯦꯛ ꯀꯛꯊꯠꯄ ꯃꯇꯝꯗꯗꯤ ꯀꯥꯞꯄꯤꯁꯤꯒꯤ ꯚꯦꯂꯨꯁꯨ ꯃꯥꯡꯉꯛꯑꯅꯤ ꯃꯣꯏ꯫ ꯑꯗꯨꯅ ꯄꯣꯂꯤꯇꯤꯀꯦꯜꯂꯤ ꯀꯛꯅꯅꯕꯅꯦꯕ ꯑꯩꯅ ꯗꯤꯃꯥꯟ ꯇꯧꯕꯗ ꯑꯃꯤꯠ ꯁꯥꯍꯗ ꯏꯕꯗꯨꯗ, "Government of India must clearly and categorically state that no demand based on exclusivist identity, sectarian, communal identityꯗ ꯕꯦꯁ ꯇꯧꯕ ꯗꯤꯃꯥꯟ ꯑꯝꯇ ꯄꯤꯔꯣꯏ꯫ ꯃꯔꯝꯗꯤ ꯏꯟꯗꯤꯌꯥꯗꯤ ꯀꯥꯏꯅ ꯑꯗꯨ ꯇꯧꯔꯗꯤ ꯖꯥꯇꯤ ꯃꯌꯥꯝ ꯂꯩꯕꯅꯤꯅ ꯑꯗꯨꯗꯤ ꯃꯅꯥꯝ ꯑꯃ ꯆꯦꯝ ꯆꯦꯝ ꯂꯣꯏ ꯇꯥꯔꯅꯤꯅ" ꯍꯥꯏꯕꯁꯦ ꯃꯣꯏꯗ ꯄꯣꯂꯤꯇꯤꯀꯦꯜꯒꯤ ꯄꯣꯠꯅꯦꯕ ꯑꯩꯅ ꯉꯥꯡꯉꯤꯁꯦ꯫ ꯑꯗꯨꯅ ꯄꯣꯂꯤꯇꯤꯀꯦꯜ ꯔꯦꯁꯄꯣꯟꯁꯤꯕꯤꯂꯤꯇꯤꯗꯤ ꯏꯟꯗꯤꯌꯥ ꯀꯟꯒꯦ ꯍꯥꯏꯗꯤ ꯃꯅꯤꯄꯨꯔꯁꯨ ꯀꯟꯒꯗꯕꯅꯦꯕ꯫ ꯖꯥꯠ ꯕꯤꯖꯥꯠ ꯃꯅꯤꯄꯨꯔꯗ ꯈꯥꯏꯔꯒ ꯏꯟꯗꯤꯌꯥ ꯍꯤꯡꯒꯦꯗꯤ ꯌꯥꯔꯣꯏ꯫ ꯃꯅꯤꯄꯨꯔ ꯊꯨꯒꯥꯏꯕꯁꯦ ꯏꯟꯗꯤꯌꯥ ꯀꯥꯏꯅꯕꯒꯤ ꯅꯪ ꯁ꯭ꯇꯦꯞ ꯍꯧꯔꯝꯅꯦꯕ꯫ Idea of India itself, you are destroying yourself ꯍꯥꯏꯗꯣꯏꯅꯦꯕ꯫ ꯃꯌꯥꯝ ꯊꯥꯖꯕꯤꯌꯨꯀꯣ꯫ ꯑꯩꯅ ꯉꯥꯡꯉꯤ ꯋꯥꯁꯤ ꯏꯟꯗꯤꯌꯥꯒꯤ ꯄ꯭ꯔꯥꯏꯝ ꯃꯤꯅꯤꯁꯇꯔꯗ ꯀꯣꯂꯣꯅꯤꯌꯦꯜ ꯀꯟꯇꯤꯅ꯭ꯌꯨꯇꯤꯗꯒꯤ ꯕꯤꯍꯦꯕꯤꯌꯔꯅꯤ ꯅꯪꯅ ꯇꯨꯃꯤꯟ ꯂꯩꯁꯦ ꯍꯥꯏꯈ꯭ꯔꯕ ꯅꯨꯄꯥꯅꯦ ꯃꯌꯥꯝ ꯃꯥꯡ ꯂꯦꯞꯄꯤꯁꯦ, ꯃꯩꯇꯩ ꯃꯆꯥꯅꯤ꯫ ꯑꯗꯨꯛ ꯆꯥꯎꯈ꯭ꯔꯕ ꯄꯥꯔꯂꯥꯃꯦꯟ ꯍꯥꯎꯁꯇꯩꯗ ꯀꯣꯂꯣꯅꯤꯌꯦꯜ ꯑꯦꯇꯤꯇ꯭ꯌꯨꯠꯀꯤꯗꯒꯤ ꯊꯣꯛꯂꯛꯄ ꯁꯥꯏꯂꯦꯟꯁꯅꯤ ꯅꯣꯏꯒꯤꯁꯦ, ꯄ꯭ꯔꯥꯏꯝ ꯃꯤꯅꯤꯁꯇꯔꯗ ꯍꯥꯏꯔꯤꯕ ꯅꯨꯄꯥꯅꯦꯕ ꯑꯩꯁꯦ꯫ ꯀꯩꯁꯨ ꯂꯩꯇꯕ MP ꯑꯅꯤꯈꯛꯇꯪ ꯀꯥꯕ ꯁ꯭ꯇꯦꯠ ꯃꯆꯥ ꯑꯃꯗ, ꯑꯗꯨꯅꯅꯦ ꯃꯣꯏ ꯀꯥꯡꯕꯨ ꯈꯪꯉꯦꯕ ꯍꯧꯖꯤꯛ꯫ ꯃꯥꯒꯨꯝꯕ ꯅꯣꯔꯠ ꯏꯁꯀꯤ MP ꯑꯃꯅ ꯀꯔꯤ ꯃꯔꯤꯜ ꯂꯩꯗꯅ ꯃꯥꯅ ꯁꯨꯃꯥꯏꯅ ꯉꯥꯡ ꯌꯥꯕꯁꯦ ꯃꯣꯏ ꯃꯦꯟ ꯁ꯭ꯇ꯭ꯔꯤꯝ ꯃꯔꯛꯇ ꯁꯥꯎꯕ ꯌꯥꯎꯔꯤꯅꯦꯕ꯫ ꯔꯦꯁꯤꯁ ꯑꯦꯇꯤꯇ꯭ꯌꯨꯠ꯫ ꯑꯗꯨꯁꯨ ꯑꯁꯥꯝꯒꯤ MP ꯑꯣꯏꯔꯗꯤ ꯐꯩ꯫ ꯄꯤꯛꯈ꯭ꯔꯕ ꯁ꯭ꯇꯦꯠ ꯑꯃꯗꯒꯤ ꯃꯅꯥꯇꯣꯟ ꯑꯃ ꯃꯥꯅ ꯄ꯭ꯔꯥꯏꯝ ꯃꯤꯅꯤꯁꯇꯔ ꯑꯗꯨꯃꯥꯏꯅꯒ ꯀꯣꯂꯣꯅꯤꯌꯦꯜꯅꯤ, ꯂꯣꯏ ꯂꯝꯒꯤ ꯋꯥꯈꯜꯂꯣꯟꯗꯒꯤ ꯊꯣꯛꯂꯛꯄꯅꯦ ꯅꯣꯏꯅ ꯇꯨꯃꯤꯟ ꯂꯩꯔꯤꯁꯦ ꯍꯥꯏꯈꯤ ꯅꯠꯇ꯭ꯔꯣ ꯑꯩꯅ? ꯅꯪꯒꯤ silence is the reflection of the continuity of the colonial and the post colonialꯒꯤ ꯀꯟꯇꯤꯅ꯭ꯌꯨꯇꯤꯗꯒꯤ ꯔꯤꯐ꯭ꯂꯦꯛꯁꯟꯅꯤ, ꯅꯪꯁꯦ ꯌꯨꯅꯤꯛ ꯑꯣꯏꯕ ꯁꯥꯏꯂꯦꯟꯁ ꯅꯠꯇꯦ꯫ ꯑꯗꯨꯗꯅꯦꯕ ꯃꯌꯥꯝꯁꯦ ꯉꯥꯎꯔꯤꯁꯦ꯫ ꯑꯩꯈꯣꯏ ꯁ꯭ꯋꯥꯏꯗꯗꯤ ꯈꯪꯗꯦꯀꯣ, ꯑꯁꯣꯝ ꯅꯥꯀꯟꯗ ꯈꯜꯂꯤꯁꯤꯅ ꯑꯁꯨꯛ ꯆꯥꯎꯔꯕ ꯂꯤꯡꯈ꯭ꯔꯕ ꯄ꯭ꯔꯥꯏꯝ ꯃꯤꯅꯤꯁꯇꯔꯁꯤ ꯃꯥ ꯁꯨꯃꯥꯏꯅ ꯉꯥꯡꯈꯠꯂꯛꯏꯁꯦ ꯀꯩꯒꯤꯅꯣ? ꯑꯗꯨꯁꯨ ꯃꯤ 80ꯒ ꯀꯥꯔꯛꯄ ꯁ꯭ꯇꯦꯠ ꯑꯃꯗꯒꯤ ꯑꯣꯏꯔꯗꯤ ꯐꯩ꯫ ꯄꯤꯛꯈ꯭ꯔꯕ ꯃꯤ ꯑꯅꯤ ꯈꯛꯇꯪ ꯀꯥꯔꯛꯄꯗꯨꯗ, ꯎꯁꯤꯠꯈꯤꯗꯅ ꯍꯥꯟꯅꯗꯒꯤ ꯑꯩꯈꯣꯏ ꯅꯨꯄꯤ ꯑꯉꯥꯡꯗꯣ ꯎꯁꯤꯠꯇꯅ ꯇꯧ ꯂꯩꯔꯕ, ꯑꯗꯨꯅꯤ ꯑꯗꯥꯅꯤ ꯇꯧꯕꯗꯨꯗ ꯑꯩꯗ ꯅꯥꯇꯣꯟ ꯅꯝꯃꯝ ꯑꯗꯨꯃꯥꯏꯅ ꯉꯥꯡꯉꯛꯄꯗꯣ ꯑꯩ ꯈꯪꯉꯦꯕ ꯀꯔꯤ ꯐꯥꯎꯔꯝꯒꯗꯒꯦꯁꯦ ꯀꯥꯡꯕꯨ꯫ ꯈꯪ ꯈꯪꯅ ꯑꯩꯗꯤ ꯃꯥꯟꯅꯔꯒꯗꯤ ꯃꯥꯟꯅꯕ ꯊꯥꯛꯇ ꯂꯩꯕ ꯍꯥꯏꯕꯅꯤ꯫ ꯑꯩꯁꯨ ꯁꯤꯇꯤꯖꯦꯟ ꯑꯣꯏꯔꯒꯗꯤ ꯑꯩ ꯆꯞ ꯃꯥꯟꯅꯕ ꯔꯥꯏꯠꯅꯤ꯫ ꯅꯪ UPꯗꯩ ꯀꯥꯒꯦꯔꯥ, MPꯗꯣ ꯑꯃꯗꯩ ꯀꯥꯒꯦꯔꯥ, MP is MP꯫ Member of Parliamentꯁꯦ ꯃꯥꯟꯅꯗꯣꯏ ꯅꯠꯇ꯭ꯔꯣ? ꯃꯧ ꯑꯅꯤ ꯑꯍꯨꯝ ꯂꯥꯛꯄꯗ ꯅꯪ ꯃꯧ ꯃꯁꯦꯟ ꯃꯔꯛꯇ ꯅꯪ ꯊꯨꯒꯥꯏꯒꯦ ꯍꯥꯏꯔꯕ? ꯑꯩꯅ ꯈꯔ ꯏꯅꯥꯛ ꯈꯨꯟꯕꯗꯩ ꯂꯥꯛꯄꯅꯦ, ꯑꯗꯨ ꯇꯧꯅꯦ ꯅꯨꯡꯅꯒꯦ ꯍꯥꯏꯔꯕ ꯌꯨꯝꯗꯨ ꯁꯦꯝꯕꯗ? ꯑꯄꯤꯛꯄ ꯁ꯭ꯇꯦꯠꯇꯩ ꯂꯥꯛꯄꯁꯨ MP, ꯑꯆꯧꯕꯗ ꯂꯥꯛꯄꯁꯨ MPꯅꯤ꯫ Manipuris are not less than a UPI or a Biharis or a Tamil. ꯅꯠꯇ꯭ꯔꯣ? ꯑꯗꯨꯅ ꯑꯩꯈꯣꯏꯗ ꯋꯥꯈꯜ ꯄꯤꯛꯊꯔꯒ ꯂꯩꯕꯒꯤ ꯃꯊꯧ ꯇꯥꯗꯦꯕ, ꯄꯤꯛꯑꯦꯅ꯫ ꯏꯁꯥꯒꯤ ꯔꯥꯏꯠ ꯃꯁꯛ ꯈꯪꯉꯒ ꯂꯩꯒꯗꯕꯅꯦ꯫ ꯑꯗꯨꯅ ꯊ꯭ꯔꯤꯒꯤ ꯃꯇꯥꯡꯗ ꯑꯩꯅ ꯁꯦꯠ ꯑꯞ ꯇꯧꯔꯛꯏꯗꯣ ꯑꯗꯨꯅ ꯆꯪꯁꯤꯜꯂ ꯁꯦꯝꯈꯤꯕꯅꯤ꯫ ꯅꯣꯏꯅ ꯖꯥꯠ ꯕꯤꯖꯥꯠꯇ ꯈꯥꯏꯔꯛꯀꯅꯨ ꯍꯥꯏꯕꯁꯦ, ꯁꯤꯒꯤ ꯋꯥꯈꯜꯂꯣꯟꯁꯦ ꯌꯥꯝ ꯊꯨꯒꯥꯏꯕ ꯑꯃ ꯆꯪꯉꯦꯕ ꯇꯞ ꯇꯞꯅ꯫ ꯃꯥꯟꯅꯕ ꯊꯥꯛꯇ ꯌꯦꯡꯕ ꯉꯝꯕ ꯑꯃ ꯆꯪꯉꯦ꯫ ꯏꯟꯗꯤꯌꯥ ꯍꯥꯏꯁꯤ ꯀꯩꯅꯣ ꯃꯁꯛ ꯈꯪꯕ ꯑꯃ ꯆꯪꯉꯦꯕ꯫ ꯑꯗꯨꯅꯅꯦ, ꯍꯟꯗꯛ ꯑꯃꯨꯛꯀ ꯌꯦꯡꯕꯤꯌꯨ, ꯃꯌꯥꯝꯅꯗꯤ ꯑꯩꯈꯣꯏ ꯁ꯭ꯋꯥꯏꯗ ꯊꯣꯏꯅꯕꯨ ꯃꯋꯥ ꯂꯧꯕꯤꯕ ꯖꯥꯠ ꯅꯠꯇꯦ, ꯑꯩꯈꯣꯏꯅ ꯏꯕ ꯂꯦꯇꯔꯒꯗꯣ꯫ ꯑꯃꯤꯠ ꯁꯥꯍꯒꯤꯗꯣ ꯄꯣꯏꯟꯠ ꯕꯥꯏ ꯄꯣꯏꯟꯠꯇ ꯌꯥꯎꯔꯤꯅꯦ ꯑꯩ ꯍꯥꯏꯁꯦ꯫ India was constituted in 1947 by coming together of different communities and political formation. ꯃꯅꯤꯄꯨꯔꯒꯤ ꯃꯔꯖꯔꯒꯤ ꯄꯜꯂꯒ, ꯑꯗꯒꯤ ꯅꯪꯒꯤ ꯑꯦꯁꯦꯝꯕ꯭ꯂꯤꯒ ꯂꯣꯏ ꯄꯜꯂꯒ ꯏꯔꯤꯅꯦꯕ꯫ ꯑꯗꯨꯒ ꯂꯥꯁꯇ ꯑꯩꯅ 10 ꯗꯤꯃꯥꯟ ꯑꯃ ꯄꯤꯕꯅꯦ, ꯁꯤ ꯇꯧꯕꯤꯌꯨꯅ꯫ ꯋꯥꯈꯜꯂꯣꯟꯅꯤ, ꯅꯪꯅ ꯇꯧꯔꯛ ꯇꯧꯔꯛꯇꯕꯒꯤ ꯃꯊꯧ ꯇꯥꯗꯦ꯫ ꯃꯤꯅ ꯏꯔꯛꯑꯅꯤ, MPꯅ ꯏꯔꯛꯄ ꯆꯤꯊꯤꯅꯤ, ꯔꯦꯀꯣꯔꯠꯇ ꯂꯩꯕꯗ ꯑꯩꯈꯣꯏꯅ ꯉꯥꯡꯕ ꯑꯩꯈꯣꯏ ꯃꯅꯨꯡꯗꯁꯨ ꯈꯪꯉꯦꯕ, ꯁꯤ ꯈꯪꯕ ꯑꯃ ꯆꯪꯉꯦꯕ꯫ ꯃꯣꯔꯦꯜ ꯑꯦꯊꯤꯀꯦꯜ ꯍꯥꯏꯗꯨꯅ ꯉꯁꯥꯏꯒꯤ ꯑꯗꯨꯛ ꯋꯥꯅ ꯏꯟꯗꯤꯌꯥꯒꯤꯗꯃꯛꯇ ꯀꯟꯇ꯭ꯔꯤꯕ꯭ꯌꯨꯠ ꯇꯧꯔꯦ, ꯃꯦꯔꯤ ꯀꯣꯝ ꯂꯩꯔꯦ, ꯑꯃ ꯂꯩꯔꯦ, ꯇꯧꯗ꯭ꯔꯣ ꯑꯩꯈꯣꯏꯅ? ꯑꯗꯒꯤ ꯑꯩꯅ ꯄꯥꯔꯂꯥꯃꯦꯟꯗ ꯄꯟꯒꯦ ꯄꯜꯂꯤꯅ ꯊꯣꯟꯒꯦ, ꯗꯤꯐꯦꯟꯁ ꯑꯥꯔꯃꯤꯁꯦ ꯁꯣꯛ ꯌꯥꯄꯣꯟꯇꯦ, ꯆꯩ ꯌꯥꯄꯣꯟꯇꯦ ꯏꯟꯗꯤꯌꯥꯗ꯫ ꯍꯣꯂꯤ ꯀꯥꯎꯅꯤ꯫ ꯑꯗ ꯑꯩꯅ ꯍꯧꯔꯛꯄꯗ ꯋꯥ ꯉꯥꯡꯗꯣ ꯑꯗꯨ ꯈꯪꯅ ꯉꯥꯡꯉꯛꯏꯅꯦ ꯑꯩꯈꯣꯏꯅ꯫ ꯃꯦꯖꯔ ꯖꯣꯇꯤꯟ, ꯑꯐꯒꯥꯅꯤꯁꯇꯥꯟꯗ ꯁꯨꯁꯥꯏꯠ ꯕꯣꯝꯕꯔꯒ ꯀꯣꯟꯅꯔ ꯁꯤꯈꯤꯕꯅꯤ꯫ ꯑꯁꯣꯛ ꯆꯀ꯭ꯔ, highest peace time gallantry award ꯐꯪꯕ ꯃꯩꯇꯩ ꯃꯆꯥꯅꯤ꯫ ꯅꯪꯅ ꯍꯥꯏ, ꯅꯣꯏꯅ ꯇꯨꯃꯤꯟ ꯂꯩꯖꯩ, ꯑꯗꯨꯒꯤ ꯃꯤꯗꯣ ꯅꯪ ꯎꯁꯤꯠꯇꯕ ꯆꯞ ꯃꯥꯟꯅꯩ꯫ ꯃꯣꯏ ꯑꯥꯔꯃꯤ ꯅꯠꯇ꯭ꯔꯣ? ꯑꯗꯒꯤ ꯖꯣꯏ ꯗꯠꯇ, ꯃꯦꯖꯔ ꯖꯣꯏ ꯗꯠꯇ, ꯁ꯭ꯅꯥꯏꯄꯔꯒ ꯇꯧꯔꯒ ꯁꯤꯈ꯭ꯔꯤꯅꯤ ꯁ꯭ꯔꯤ ꯂꯪꯀꯥꯗ꯫ ꯚꯤꯔ ꯆꯀ꯭ꯔ ꯐꯪꯉꯤꯅꯤ, ꯍꯥꯏꯌꯦꯁ ꯒꯦꯂꯦꯟꯇ꯭ꯔꯤ ꯑꯦꯋꯥꯔꯗ ꯃꯅꯨꯡꯗꯅꯤ, ꯊ꯭ꯔꯤꯔ ꯀꯩꯅꯣꯝ ꯑꯣꯏꯔꯝꯒꯅꯤ꯫ ꯍꯧꯖꯤꯛꯀꯤ ꯁ꯭ꯔꯤ ꯂꯪꯀꯥꯒꯤꯗꯨꯗ ꯃꯥꯒꯤ ꯒꯨꯔꯈꯥ ꯇ꯭ꯔꯨꯞꯀ ꯍꯦꯟ ꯇꯨ ꯍꯦꯟ ꯐꯥꯏꯠꯇ ꯁꯤꯈ꯭ꯔꯤꯅꯤ꯫ ꯑꯗꯨꯒꯤ ꯃꯥꯒꯤ ꯁ꯭ꯇꯦꯠꯇꯣ ꯅꯪ ꯎꯁꯤꯠꯇꯕꯅꯤ ꯍꯥꯏꯕꯅꯦꯕ ꯑꯩꯅ, ꯅꯠꯇ꯭ꯔꯥ? ꯑꯗꯩ ꯇ꯭ꯔꯥꯏ ꯀꯂꯔ ꯏꯟꯗꯤꯌꯥꯒꯤ ꯐ꯭ꯂꯦꯒ ꯄꯥꯏꯔꯒ ꯏꯟꯇꯔꯅꯦꯁꯅꯦꯜ ꯄ꯭ꯂꯦꯠꯐꯣꯝꯗ ꯑꯣꯂꯦꯝꯄꯤꯛꯇ ꯆꯦꯜꯂꯒ ꯀꯟꯇ꯭ꯔꯤꯕ꯭ꯌꯨꯠ ꯇꯧꯔꯤꯕ, ꯏꯟꯗꯤꯌꯥꯒꯤ ꯏꯖꯠ ꯄꯨꯔꯛꯏꯕ ꯁ꯭ꯄꯣꯔꯠꯁ ꯄꯥꯔꯁꯟ ꯃꯌꯥꯝ ꯂꯩꯕꯗꯣ, ꯑꯗꯨ ꯅꯣꯏꯅ ꯎꯁꯤꯠꯇꯕꯅꯦ꯫ ꯑꯗꯒꯤ ꯑꯥꯔꯠꯇ, ꯀꯜꯆꯔꯗ ꯔꯇꯟ ꯊꯤꯌꯥꯡ ꯑꯣꯏꯅ ꯄꯜꯂꯛꯏꯗꯣ, ꯍꯤꯔꯝ ꯈꯨꯗꯤꯡꯃꯛꯇ ꯀꯟꯇ꯭ꯔꯤꯕ꯭ꯌꯨꯠ ꯇꯧꯔꯕ ꯑꯩꯈꯣꯏꯗ ꯅꯣꯏꯅ ꯁꯤꯒꯤ ꯃꯤꯠꯌꯦꯡꯁꯦ ꯌꯦꯡ ꯌꯥꯕ꯭ꯔꯥ ꯍꯥꯏꯗꯨꯅꯦꯕ ꯑꯩꯅ ꯑꯦꯊꯤꯀꯦꯜ ꯍꯥꯏꯔꯛꯏꯗꯨꯅ, ꯃꯣꯔꯦꯜꯂꯤ꯫ ꯃꯌꯥꯝ ꯒ꯭ꯌꯥꯟ ꯇꯥꯕꯤꯀꯣ? ꯀꯔꯤꯗ ꯀꯗꯥꯏꯗ ꯉꯥꯡꯒꯗꯒꯦꯗꯣ ꯈꯜꯂꯒ ꯉꯥꯡꯐꯝ ꯊꯣꯛꯄ ꯋꯥꯍꯩ ꯀꯔꯝꯕ ꯁꯤꯖꯤꯟꯅꯅꯤ, ꯀꯔꯝꯕ ꯑꯦꯛꯖꯥꯝꯄꯜ ꯄꯤꯅꯤ, ꯊꯤꯔꯤꯅꯤ꯫ ꯑꯩꯈꯣꯏꯅ ꯍꯧꯖꯤꯛ ꯈꯟꯅꯗꯣꯏꯗꯤ 3ꯁꯦ ꯍꯦꯛꯇ ꯁꯦꯝꯗꯣꯛꯄ ꯌꯥꯗꯣꯔꯤꯕ꯭ꯔꯥ, ꯁꯦꯝꯗꯣꯛꯀꯦꯗꯤ ꯀꯔꯤ ꯀꯔꯤ ꯃꯆꯥꯛ ꯆꯪꯉꯤ? ꯁꯤꯒꯤ ꯋꯥꯈꯜꯂꯣꯟ ꯑꯩ ꯉꯁꯥꯏ ꯑꯩꯒꯤ ꯄꯥꯋꯔꯁꯦ ꯃꯤꯌꯥꯝꯅ ꯍꯥꯏꯕꯗꯨꯃꯥꯏꯅ ꯃꯤꯌꯥꯝꯅ ꯋꯥꯈꯜ ꯇꯥꯗ꯭ꯔꯒꯗꯤ ꯄꯥꯋꯔ ꯌꯥꯎꯔꯣꯏꯕ꯫ ꯑꯩꯈꯣꯏ ꯄꯨꯂꯞ ꯃꯥꯟꯅꯔꯀꯥꯟꯗ ꯏꯟꯗꯤꯌꯥꯁꯦ ꯀꯃꯥꯏꯅ ꯁꯦꯝꯈꯤꯕꯅꯣ, ꯂꯤꯒꯦꯜ ꯍꯥꯏꯁꯤꯅ ꯀꯩꯅꯣꯗ ꯈꯪꯉꯛꯑꯀꯥꯟꯗꯗꯤ ꯄꯥꯋꯔ ꯍꯦꯟꯒꯠꯂꯔꯣꯏꯗ꯭ꯔꯥ? Knowledge is power ꯍꯥꯏꯅꯦꯕ꯫ ꯑꯗꯨꯅꯕꯨ ꯂꯥꯏꯔꯤꯛ ꯇꯝꯕ ꯊꯥꯅꯔꯤ ꯅꯠꯇ꯭ꯔꯣ ꯏꯆꯥ ꯏꯁꯨꯁꯤꯡꯁꯦ? ꯑꯗꯨꯅ ꯅꯣꯡꯃꯒꯤ ꯑꯣꯏꯕ ꯋꯥꯈꯜꯂꯣꯟꯗ ꯀꯩꯅꯣ ꯈꯪꯍꯧꯗ꯭ꯔꯒꯗꯤ ꯌꯥꯔꯣꯏꯕ꯫ ꯏꯔꯣꯏ ꯂꯣꯏꯕꯗ ꯂꯤꯒꯦꯜ ꯍꯥꯏꯔꯦ, ꯑꯩ ꯉꯁꯥꯏꯗꯤ ꯍꯧꯕꯗ ꯍꯥꯏꯈꯤꯗꯣ꯫ ꯀꯣꯟꯁꯇꯤꯇ꯭ꯌꯨꯁꯅꯦꯜ ꯍꯥꯏꯗꯕꯤꯗ ꯑꯩꯅ ꯂꯤꯒꯦꯜ ꯔꯦꯁꯄꯣꯟꯁꯤꯕꯤꯂꯤꯇꯤ ꯍꯥꯏꯗꯣ ꯀꯔꯤꯒꯤꯅꯣꯗ, ꯀꯣꯟꯁꯇꯤꯇ꯭ꯌꯨꯁꯟꯒꯤ ꯃꯇꯨꯡ ꯏꯟꯅꯗꯤ ꯃꯌꯥꯝ ꯂꯣꯏ ꯈꯪꯉꯦ, ꯑꯥꯔꯇꯤꯀꯜ 3 ꯃꯇꯨꯡ ꯂꯣꯏ ꯊꯨꯒꯥꯏ ꯌꯥꯏ ꯈꯪꯉꯦꯗꯅꯀꯣ꯫ ꯂꯤꯒꯦꯜ ꯍꯥꯏꯔꯤꯁꯤꯅ ꯀꯩꯅꯣꯗ, ꯀꯣꯟꯁꯇꯤꯇ꯭ꯌꯨꯁꯟ ꯍꯥꯏꯁꯦ ꯂꯣꯒꯤ ꯁꯔꯨꯛ ꯑꯃꯅꯦꯕ, it's a legal document, ꯑꯥꯏꯟꯒꯤ ꯄꯣꯠ ꯑꯃꯅꯦꯕ, ꯅꯠꯇ꯭ꯔꯥ? ꯑꯗꯣ ꯑꯥꯏꯟꯒꯤ ꯑꯣꯏꯕ ꯋꯥꯈꯜꯂꯣꯟ, ꯃꯥꯒꯤ ꯄ꯭ꯔꯤꯟꯁꯤꯄꯜ, ꯃꯥꯒꯤ ꯊꯤꯑꯣꯔꯤ ꯈꯔ ꯂꯩꯌꯦꯕ꯫ ꯑꯗꯨꯒꯤ ꯃꯇꯨꯡ ꯏꯟꯅ ꯑꯩꯅ ꯑꯃꯨꯛ ꯂꯤꯒꯦꯜ ꯔꯦꯁꯄꯣꯟꯁꯤꯕꯤꯂꯤꯇꯤ ꯍꯥꯏꯔꯤꯁꯦ ꯀꯩꯅꯣ? ꯑꯩꯅ 19 ꯄꯜꯂꯝꯃꯤꯗꯣ, ꯏꯟꯗꯤꯌꯥ ꯍꯥꯏꯕ ꯂꯩꯄꯥꯛꯁꯤ ꯁꯦꯝꯗ꯭ꯔꯤꯉꯩ ꯃꯃꯥꯡꯗ ꯂꯩꯔꯝꯃꯕ ꯂꯩꯄꯥꯛꯅꯤ ꯍꯥꯏꯕ ꯅꯠꯇ꯭ꯔꯣ? ꯑꯗꯨꯅ ꯏꯟꯇꯔꯅꯦꯁꯅꯦꯜ ꯖꯨꯔꯤꯁꯄ꯭ꯔꯨꯗꯦꯟꯁ ꯑꯃ ꯂꯩꯌꯦꯕ꯫ ꯀꯣꯂꯣꯅꯤꯌꯦꯜ ꯄꯤꯔꯤꯌꯠꯇ ꯂꯩꯔꯝꯃꯕ ꯃꯥꯒꯤ ꯇꯦꯔꯤꯇꯣꯔꯤꯁꯦ ꯄꯣꯁ ꯀꯣꯂꯣꯅꯤꯌꯦꯜ ꯂꯣꯏꯂꯝ ꯂꯣꯏꯔ ꯃꯇꯨꯡꯗ ꯂꯥꯛꯏꯕ ꯂꯩꯄꯥꯛ ꯑꯃꯅ ꯊꯨꯒꯥꯏꯕ ꯌꯥꯔꯣꯏ ꯍꯥꯏꯅ ꯂꯤꯒꯦꯜ ꯄ꯭ꯔꯤꯟꯁꯤꯄꯜ ꯂꯩ꯫ ꯑꯣꯇꯤꯁ ꯄꯣꯁꯤꯗꯦꯟꯇꯤꯁ ꯖꯨꯔꯤꯁ ꯑꯅ ꯇꯔꯝ ꯑꯃ ꯍꯦꯛ ꯁꯤꯖꯤꯟꯅꯩ ꯃꯣꯏꯅ ꯀꯥꯡꯕꯨꯅ꯫ ꯑꯩꯈꯣꯏꯗ ꯍꯥꯏꯐꯦꯠ ꯑꯦꯄ꯭ꯂꯥꯏ ꯇꯧꯕ ꯌꯥꯕ ꯑꯗꯨ ꯎꯔꯛꯑꯀꯥꯟꯗꯅꯦꯕ ꯑꯩꯅ ꯑꯃꯨꯛ ꯍꯥꯏꯖꯒꯦꯀꯣ, ꯂꯣꯏꯂꯝꯒꯤ ꯃꯇꯝꯗꯒꯤ ꯂꯩꯔꯛꯑꯕ ꯄꯣꯂꯤꯇꯤꯀꯦꯜ ꯁ꯭ꯇꯦꯠ ꯑꯃ ꯂꯣꯏꯂꯝ ꯂꯣꯏꯈ꯭ꯔꯕ ꯃꯇꯨꯡꯗ ꯂꯩꯕ ꯑꯃꯅ ꯊꯨꯒꯥꯏꯕ ꯌꯥꯔꯣꯏ ꯍꯥꯏꯅ ꯑꯃ ꯌꯥꯎꯔꯤ꯫ ꯑꯗꯨꯅ ꯍꯌꯦꯡ ꯑꯩꯈꯣꯏꯅ ꯍꯥꯏꯅꯦꯕ, ꯏꯟꯗꯤꯌꯟ ꯀꯣꯟꯁꯇꯤꯇ꯭ꯌꯨꯁꯟꯅ ꯌꯥꯔꯒꯁꯨ ꯂꯤꯒꯦꯜꯗ ꯍꯌꯦꯡ ꯀꯩꯒꯨꯝꯕ ꯗꯔꯀꯥꯔ ꯑꯣꯏꯔꯗꯤ ꯆꯦꯂꯦꯟꯖ ꯇꯧꯕ ꯌꯥꯅꯕꯅꯦ꯫ ꯀꯗꯥꯏꯗꯒꯤ ꯇꯧꯗꯣꯏꯕ ꯑꯗꯨꯅ? ꯅꯣꯏ ꯀꯔꯤ ꯄ꯭ꯔꯨꯐ ꯂꯩ ꯍꯥꯏꯕꯗꯤ, ꯏꯟꯗꯤꯌꯟ ꯀꯣꯟꯁꯇꯤꯇ꯭ꯌꯨꯁꯟ ꯃꯁꯥꯃꯛꯅ ꯀꯣꯟꯁꯇꯤꯇ꯭ꯌꯨꯁꯟꯁꯦ ꯆꯠꯅꯕ ꯍꯧꯗ꯭ꯔꯤꯉꯩꯒꯤ ꯃꯃꯥꯡꯗ ꯂꯩꯔꯝꯃꯕ ꯄꯣꯠꯅꯤ ꯍꯥꯏꯔꯤꯅꯦꯕ꯫ ꯂꯣꯗ ꯃꯁꯦ ꯑꯩꯈꯣꯏꯅ ꯑꯃꯨꯛ ꯖꯦꯅꯔꯦꯜꯂꯤ ꯀ꯭ꯔꯤꯃꯤꯅꯦꯜꯗ ꯄꯥꯟꯕꯅꯤ, ꯁꯤꯚꯤꯜꯗꯗꯤ ꯀꯌꯥ ꯄꯥꯟꯗꯦ, ꯑꯗꯨꯁꯨ ꯑꯥꯏꯗꯤꯌꯥꯗꯤ ꯆꯞ ꯃꯥꯟꯅꯕ꯫ ꯔꯤꯇ꯭ꯔꯣꯁꯄꯦꯛꯇꯤꯚꯂꯤ ꯅꯪ ꯃꯔꯥꯜ ꯁꯤꯕ ꯌꯥꯔꯣꯏ꯫ ꯉꯁꯤꯗꯒꯤ ꯒꯥꯔꯤꯗ ꯃꯤ ꯃꯔꯤ ꯇꯣꯡꯕꯁꯦ ꯃꯅꯤꯄꯨꯔꯗ ꯏꯜꯂꯤꯒꯦꯜ ꯑꯣꯏꯅ ꯒꯚꯔꯟꯃꯦꯟꯠꯅ ꯉꯁꯤ ꯂꯣ ꯑꯃ ꯂꯥꯛꯑꯁꯦꯕꯀꯣ꯫ ꯉꯁꯤꯗꯒꯤꯗꯤ ꯂꯣꯗꯨꯒꯤ ꯃꯈꯥꯗ ꯐꯥꯕ ꯌꯥꯅꯤ, ꯑꯗꯣ ꯅꯪ ꯉꯔꯥꯡ ꯃꯔꯤ ꯇꯣꯡꯉ ꯆꯠꯂꯤꯅꯦꯅ ꯉꯔꯥꯡꯒꯤꯗꯤ ꯐꯥꯕ ꯌꯥꯔꯣꯏ꯫ ꯂꯣꯒꯤ ꯄ꯭ꯔꯤꯟꯁꯤꯄꯜꯅꯦꯕ꯫ ꯂꯣꯁꯤ, ꯉꯁꯤ ꯂꯩꯕ ꯂꯣꯁꯤꯒꯤ ꯂꯥꯛꯏꯕ ꯃꯤꯀꯨꯞ ꯑꯃꯁꯨ ꯃꯥꯏ ꯃꯇꯨꯡꯗ ꯄꯥꯟꯒꯗꯕꯅꯤ꯫ ꯃꯃꯥꯡꯗ ꯑꯣꯟꯁꯤꯜꯂꯒ ꯂꯣꯗꯨ ꯇꯧꯔꯒ ꯐꯥꯕ ꯌꯥꯔꯣꯏꯕ ꯃꯤ꯫ ꯑꯗꯨ ꯃꯇꯨꯡꯗꯗꯤ ꯑꯩꯈꯣꯏꯅ ꯍꯥꯏꯗꯣꯏꯁꯦ, ꯏꯟꯗꯤꯌꯟ ꯀꯣꯟꯁꯇꯤꯇ꯭ꯌꯨꯁꯟ ꯍꯥꯏꯕ ꯂꯣꯁꯤꯗꯤ ꯑꯩꯈꯣꯏ ꯃꯅꯤꯄꯨꯔ ꯂꯩꯔꯕ ꯃꯇꯨꯡꯗ ꯂꯥꯛꯄꯅꯤ, ꯑꯗꯨꯒꯤ ꯕꯦꯁꯤꯁꯇ ꯀꯩꯗꯧꯕꯩ ꯊꯨꯒꯥꯏꯒꯦ ꯍꯥꯏꯗꯣꯏꯅꯣ ꯍꯥꯏꯕꯁꯨ ꯍꯥꯏꯕ ꯌꯥꯏ꯫ ꯑꯗꯨꯅ ꯍꯤꯁꯇ꯭ꯔꯤꯒꯤ ꯄꯣꯏꯟꯠ ꯑꯣꯐ ꯚ꯭ꯌꯨꯗꯒꯤ, ꯄꯣꯂꯤꯇꯤꯀꯦꯜ ꯑꯥꯔꯒ꯭ꯌꯨꯃꯦꯟꯗꯒꯤ, ꯃꯣꯔꯦꯜ ꯑꯥꯔꯒ꯭ꯌꯨꯃꯦꯟꯗꯒꯤ, ꯂꯤꯒꯦꯜ ꯑꯥꯔꯒ꯭ꯌꯨꯃꯦꯟꯗꯒꯤ ꯑꯩꯈꯣꯏꯅ ꯇꯧꯔꯀꯥꯟꯗ ꯑꯥꯔꯇꯤꯀꯜ 3ꯁꯦ ꯁꯦꯝꯗꯣꯛꯅꯕ ꯑꯃ ꯆꯪꯉꯦꯕ ꯑꯩꯈꯣꯏꯗꯀꯣ꯫ ꯆꯪꯕꯁꯦ ꯃꯁꯤꯒꯤ ꯕꯦꯛꯒ꯭ꯔꯥꯎꯟ ꯃꯌꯥꯝꯁꯤ ꯌꯥꯎꯔꯒ ꯑꯩꯈꯣꯏ ꯍꯥꯟꯅ ꯏꯟꯗꯤꯌꯥ ꯍꯥꯏꯁꯤ ꯀꯔꯤꯅꯣ ꯍꯥꯏꯕ ꯑꯃ, ꯏꯟꯗꯤꯌꯥ ꯍꯥꯏꯕ ꯑꯃ ꯄꯨꯟꯅ ꯂꯩꯕꯁꯤꯗ ꯑꯃ ꯑꯥꯔꯒ꯭ꯌꯨꯃꯦꯟ ꯇꯧꯕ ꯑꯃ ꯆꯪꯉꯦ, ꯅꯠꯇ꯭ꯔꯒꯗꯤ ꯅꯣꯏ ꯈꯛꯇ ꯑꯦꯛꯁꯦꯞꯁꯟ ꯀꯩꯗꯧꯕꯩ ꯑꯣꯏꯗꯣꯏꯅꯣ ꯍꯥꯏꯔꯛꯀꯅꯦꯕ꯫ ꯑꯗꯨꯅ ꯏꯟꯗꯤꯌꯥ ꯍꯥꯏꯁꯤ ꯀꯔꯤꯅꯣ ꯍꯥꯏꯕꯒꯤ ꯃꯁꯤꯒꯤ ꯑꯥꯔꯒ꯭ꯌꯨꯃꯦꯟꯁꯦ ꯇꯧꯔꯀꯥꯟꯗ ꯄꯣꯂꯤꯇꯤꯀꯦꯜ ꯗꯤꯃꯥꯟ ꯑꯃ ꯃꯅꯨꯡꯗꯒꯤ ꯆꯨꯝꯅꯒꯤ ꯑꯥꯔꯇꯤꯀꯜ 3(3)ꯅ ꯇꯥꯟꯕ ꯅꯠꯇꯕꯀꯣ, ꯁꯤ ꯑꯃ ꯆꯪꯉꯦ꯫ ꯑꯗꯨꯅꯅꯦ ꯑꯩꯅ ꯉꯁꯥꯏ ꯑꯩꯅ ꯄꯥꯔꯂꯤꯌꯥꯃꯦꯟꯗ ꯉꯥꯡꯖꯔꯛꯏꯕ ꯈꯣꯠꯂꯤꯕ, ꯏꯟꯇꯔꯚ꯭ꯌꯨꯗꯒ ꯉꯥꯡꯉꯤꯕ, ꯑꯩꯅ ꯋꯥꯍꯩ ꯁꯤꯖꯤꯟꯅꯕꯗ ꯃꯁꯤꯅ ꯃꯇꯨꯡꯗ ꯂꯥꯛꯀꯗꯧꯕꯅꯤ, ꯁꯤꯅ ꯃꯃꯥꯡ ꯌꯥꯜꯍꯧꯔꯤꯅꯤ, ꯁꯤꯅ ꯊꯠꯂꯤꯅꯦ ꯍꯥꯏꯕ ꯑꯃ ꯑꯩꯈꯣꯏ ꯂꯤꯗꯔ ꯑꯣꯏꯒꯦꯗꯤ ꯃꯁꯤꯒꯤ ꯑꯩ ꯑꯟꯗꯔꯁ꯭ꯇꯦꯟꯗꯤꯡ ꯑꯃ ꯆꯪꯉꯦꯕ꯫ ꯃꯗꯨ ꯌꯨꯝꯐꯝꯗꯨꯅ ꯑꯩꯅ ꯑꯃꯨꯛꯁꯨ ꯍꯥꯏꯖꯔꯤꯁꯤꯅꯤ, ꯃꯤꯌꯥꯝꯗ ꯑꯩꯅ ꯄꯥꯔꯂꯤꯌꯥꯃꯦꯟꯗ ꯑꯥꯔꯇꯤꯀꯜ 3 ꯂꯧꯊꯣꯛꯀꯗꯕꯅꯤ ꯀꯥꯏꯅ ꯂꯥꯎ ꯈꯣꯡ ꯇꯧꯔ ꯃꯌꯥꯝꯗꯤ ꯍꯔꯥꯎꯅꯤ, ꯈꯨꯕꯥꯛ ꯈꯨꯅꯤ, ꯄꯦꯟꯅꯦꯕꯀꯣ꯫ ꯑꯗꯨꯅ ꯑꯣꯏꯗꯣꯔꯤꯕ꯭ꯔꯥ? ꯑꯗꯨꯅ ꯋꯥꯈꯜꯂꯣꯟ ꯑꯃꯗꯨꯅꯦꯕ, ꯂꯩꯕꯥꯛꯀꯤ ꯃꯤꯌꯥꯝꯒꯤ ꯂꯨꯆꯤꯡꯕ ꯑꯣꯏꯒꯦ ꯍꯥꯏꯗꯤ ꯃꯤꯌꯥꯝꯗ ꯎꯠ ꯆꯥꯏꯒꯗꯕ ꯅꯠꯇꯦ꯫ ꯃꯤꯌꯥꯝꯗ ꯒ꯭ꯌꯥꯟ ꯇꯥꯅꯅꯕ ꯂꯝꯕꯤ, ꯈꯟꯐꯝ ꯊꯣꯛꯄ ꯂꯝꯕꯤꯗ ꯆꯨꯝꯅ ꯒꯥꯏꯗ ꯇꯧꯔꯀꯥꯟꯗ ꯄꯋꯥꯔ ꯄꯤꯁꯟꯒꯗꯕꯅꯦꯕ ꯃꯤꯌꯥꯝꯗ꯫ ꯃꯤꯌꯥꯝꯅ ꯄꯋꯥꯔ ꯄꯥꯏꯔꯀꯥꯟꯗ ꯃꯤꯌꯥꯝꯒꯤ ꯃꯤꯍꯨꯠꯁꯤꯅ ꯗꯦꯜꯂꯤ ꯉꯥꯡꯅꯕ ꯉꯝꯃꯛꯀꯗꯣꯏꯅꯦꯕ꯫ ꯑꯗꯨꯅ ꯑꯩꯈꯣꯏꯒꯤ ꯃꯤꯌꯥꯝꯅ ꯁꯝꯅꯗꯕ, ꯗꯦꯜꯂꯤꯅ ꯌꯥꯔꯒ ꯑꯗꯨꯝ ꯆꯤꯐ ꯃꯤꯅꯤꯁꯇꯔ ꯑꯣꯏꯕ, ꯗꯦꯜꯂꯤꯅ ꯌꯥꯗ꯭ꯔꯒ ꯇꯣꯛꯄ ꯑꯣꯏꯔꯒꯗꯤ ꯑꯩꯈꯣꯏ ꯃꯊꯧ ꯇꯥꯈꯤꯗ꯭ꯔꯕ? ꯑꯗꯨꯅꯅꯤ ꯗꯦꯜꯂꯤꯅ ꯉꯁꯤꯁꯨ ꯅꯣꯏ ꯀꯞꯀꯦ ꯀꯞꯄꯨ, ꯂꯥꯎꯒꯦ ꯂꯥꯎ, ꯅꯋꯥ ꯂꯧꯗꯦ꯫ ꯅꯣꯏꯒꯤ ꯂꯤꯗꯔꯁꯤꯡꯁꯤꯗꯤ ꯁꯤꯗ ꯂꯩꯕ ꯉꯥꯛꯇꯅꯤ, ꯅꯨꯡꯁꯤꯜꯂꯛꯇ꯭ꯔꯤꯅꯦꯕ꯫ ꯑꯗꯨꯅ ꯃꯤꯌꯥꯝꯒ ꯈꯨꯠꯁꯝꯅꯔꯒ ꯃꯤꯌꯥꯝꯅ ꯃꯨꯊꯠꯄ ꯉꯝꯕ ꯃꯤ ꯑꯣꯏꯔꯒꯗꯤ ꯑꯩꯈꯣꯏꯒꯤ ꯂꯨꯆꯤꯡꯕ ꯏꯂꯦꯛꯇꯦꯗ ꯃꯦꯝꯕꯔꯁꯤꯡꯁꯨ ꯃꯤꯌꯥꯝꯒ ꯁꯝꯅꯅꯕꯁꯨ ꯍꯣꯠꯅꯔꯛꯀꯅꯤ꯫ ꯑꯩꯈꯣꯏꯗꯗꯤ ꯗꯦꯜꯂꯤꯒ ꯁꯝꯅꯔꯤꯈꯩ ꯄꯋꯥꯔ ꯄꯥꯏꯕ, ꯅꯣꯏꯒ ꯁꯝꯅꯕꯕꯨꯗꯤꯅꯦ, ꯗꯦꯜꯂꯤꯒ ꯁꯝꯅꯔꯒ ꯁꯤꯗꯩꯁꯤꯗ ꯃꯤ 30,000, 40,000ꯗ 5,000, 5,000 ꯌꯦꯜꯂꯒ ꯊꯕꯛ ꯍꯥꯞꯄꯤꯕꯒꯤ ꯍꯣꯁꯄꯤꯇꯥꯜ ꯊꯥꯗꯧ ꯆꯠꯄꯗꯤ ꯀꯔꯣꯔ 100 ꯊꯤꯜꯂꯨꯔꯒ ꯊꯤ ꯍꯥꯏꯔꯒꯅꯦ ꯑꯩꯒꯤ ꯐꯝꯗꯣ ꯀꯣꯟꯕꯅ ꯍꯦꯟꯅ ꯐꯩ꯫ ꯁꯤ ꯑꯩꯈꯣꯏ ꯃꯤꯌꯥꯝ ꯒ꯭ꯌꯥꯟ ꯇꯥꯕ ꯑꯃ ꯆꯪꯉꯦꯕ꯫ ꯑꯗꯨꯅ ꯚꯣꯠ ꯈꯣꯝꯕꯗꯤ ꯈꯣꯝꯕ ꯅꯠꯆꯗꯦꯀꯣ, ꯂꯩꯕꯥꯛ ꯀꯟꯁꯦꯗꯤ ꯑꯗꯨꯒꯨꯝꯕ ꯄꯣꯂꯤꯇꯤꯀꯦꯜ ꯀꯜꯆꯔ ꯑꯃ ꯃꯊꯧ ꯇꯥꯏ, ꯑꯗꯨꯒꯨꯝꯕ ꯂꯨꯆꯤꯡꯕ ꯁꯦꯝꯕ ꯃꯊꯧ ꯇꯥꯏ꯫ ꯑꯗꯨꯅ ꯃꯁꯤꯒꯨꯝꯕ ꯃꯤꯅꯥꯏ ꯅꯩꯊꯥꯡꯗꯧꯅ ꯇꯧꯕꯁꯤꯗꯤ ꯃꯔꯨ ꯐꯨꯡꯅ ꯃꯊꯪꯗꯗꯤ ꯂꯪꯊꯣꯛꯍꯧꯗ꯭ꯔꯒꯗꯤ ꯀꯩꯗꯧꯅꯤ? ꯑꯃ ꯑꯃ ꯇꯥꯔꯣꯏꯗ꯭ꯔꯣ? ꯀꯞꯄꯤ ꯀꯞꯄꯤ ꯂꯥꯎꯅꯤꯡ ꯂꯥꯎꯁꯤꯅ ꯚꯣꯠ ꯃꯇꯝꯗ ꯌꯦꯡꯒꯦꯅ ꯂꯩꯔꯅꯦꯕ꯫ ꯑꯗꯨꯅ ꯄꯔꯥ ꯇꯝꯃꯤꯕ ꯍꯟꯗꯛ ꯑꯩ ꯚꯣꯠ ꯀꯥꯍꯜꯂꯤꯁꯦ ꯃꯌꯥꯝ ꯆꯪꯗꯅ ꯃꯁꯤ ꯃꯊꯪꯒꯤ ꯇꯞ ꯇꯞꯅ ꯃꯁꯤ ꯑꯦꯄ꯭ꯂꯥꯏ ꯇꯧꯕꯤꯌꯣꯕ꯫ ꯃꯊꯧ ꯇꯧꯗꯕ ꯃꯤꯗꯤ ꯊꯥꯒꯠꯄꯤꯔꯛꯀꯅꯨ꯫ ꯑꯩ ꯍꯥꯏꯖꯔꯤꯁꯤ ꯃꯌꯥꯝ ꯎꯁꯤꯜꯂꯣ ꯑꯩꯈꯣꯏꯗ꯫ ꯃꯊꯧ ꯇꯧꯕ MLAꯁꯤꯡꯗꯨꯗꯤ ꯃꯌꯥꯝꯅ ꯍꯟꯖꯟ ꯍꯟꯖꯟꯅ ꯁꯞꯄꯣꯔꯠ ꯇꯧꯔꯒ ꯃꯄꯥꯡꯒꯜ ꯀꯟꯈꯠꯍꯟꯕꯤꯌꯨ ꯍꯥꯏꯕ ꯑꯃ ꯆꯪꯉꯦꯕꯁꯦ꯫ MLAꯗꯨ ꯊꯥꯒꯠꯄ ꯅꯠꯇꯦꯕꯁꯦ, ꯑꯩꯈꯣꯏ ꯀꯟꯅꯕꯒꯤ ꯃꯆꯥꯛꯅꯦ꯫ ꯑꯩꯈꯣꯏꯒꯤ ꯂꯤꯗꯔ, ꯃꯊꯧ ꯄꯥꯡꯊꯣꯛꯆꯔꯤꯕ ꯂꯤꯗꯔꯁꯤꯡꯁꯤꯗꯤ ꯃꯌꯥꯝ ꯆꯪꯅ ꯁꯞꯄꯣꯔꯠ ꯇꯧꯕꯤꯌꯨ꯫ ꯑꯗꯨꯒ ꯃꯤꯅꯥꯏ ꯅꯩꯊꯥꯡꯗꯧꯅ ꯃꯤꯅ ꯍꯥꯏꯔ ꯆꯠꯄꯁꯤꯗꯤꯅꯦ, ꯂꯥꯞꯇꯅ ꯂꯪꯕ ꯑꯃ ꯆꯪꯉꯅꯦꯕ꯫ ꯍꯟꯗꯛꯇꯩꯗꯨꯅ 27ꯗ ꯍꯦꯛ ꯂꯪꯍꯧꯗ꯭ꯔꯕ, "ꯑꯦ, ꯑꯣꯖꯥ ꯕꯤꯃꯣꯜꯗꯨꯗꯤ ꯁꯨꯝꯅ ꯀꯩꯅꯣꯝ ꯇꯧꯅ ꯀꯥꯈꯤꯕ ꯑꯣꯏꯔꯅꯤ" ꯍꯥꯏꯔꯒ ꯍꯥꯟꯅ ꯍꯥꯃꯨ ꯍꯥꯃꯨ ꯇꯧꯔꯅꯤ꯫ ꯑꯗꯨꯅ ꯑꯍꯣꯡꯕꯒꯤ ꯈꯣꯡꯆꯠ ꯑꯃ ꯆꯪꯁꯤꯟꯕ ꯍꯧꯈ꯭ꯔꯕꯅꯦ꯫ ꯑꯩꯗꯤ ꯚꯣꯠꯁꯨ ꯍꯥꯏꯖꯕꯅꯦꯕ꯫ It's a beginning, it's a movement. ꯑꯩꯗꯤ ꯌꯥꯝ ꯍꯥꯏꯖꯕꯅꯤ, ꯏꯄꯣꯝ ꯂꯥꯛꯄꯗ ꯕꯤꯃꯣꯜ ꯍꯥꯏꯅ ꯆꯣꯡꯊꯣꯛꯏꯗꯨꯗꯤ ꯉꯥꯏꯍꯥꯛꯀꯤ ꯏꯔꯤꯛ ꯑꯃ ꯎꯒꯨꯝꯕꯅꯤ, ꯃꯤꯌꯥꯝꯒꯤ ꯏꯍꯧꯅꯦꯕ꯫ ꯁꯤꯒꯤ ꯏꯍꯧꯁꯤ ꯆꯠꯊꯁꯤ, ꯑꯗꯨꯒ ꯃꯊꯧ ꯇꯧꯕ ꯂꯩꯄꯥꯛꯀꯤ ꯃꯤꯍꯨꯠ ꯑꯣꯏꯕꯁꯤꯡꯗꯤ ꯍꯟꯖꯤꯟ ꯍꯟꯖꯤꯟ ꯊꯥꯒꯠꯄꯤꯔꯛꯎ, ꯃꯄꯥꯡꯒꯜ ꯍꯥꯞꯆꯤꯟꯕꯤꯌꯨ, ꯑꯗꯨꯒ ꯃꯊꯧ ꯇꯧꯗꯕꯁꯤꯡꯗꯨꯗꯤ ꯃꯤꯌꯥꯝꯅ ꯃꯗꯨ ꯂꯪꯊꯣꯛꯅꯕꯒꯤ ꯄꯥꯝꯕꯩ ꯑꯃ ꯍꯧꯖꯤꯛꯇꯒꯤ ꯍꯧꯕꯤꯔꯣ꯫ ꯑꯗꯨꯒ ꯆꯩꯁꯥꯒꯤ ꯉꯥꯏꯍꯥꯛꯀꯤ ꯆꯥ ꯈꯣꯠꯇꯅ ꯇꯧꯔꯒ ꯆꯥꯛꯆꯥ ꯍꯩꯖꯥꯟꯅꯔꯒ ꯂꯩꯄꯥꯛꯀꯤ ꯊꯕꯛ ꯇꯧꯒꯅꯤ ꯍꯥꯏꯕꯗꯨꯗꯤ ꯑꯃ, ꯃꯟꯇ꯭ꯔꯤꯗ ꯈꯨꯗꯣꯝꯕꯤ ꯊꯤꯟꯊꯤꯟ ꯇꯥꯏꯅ ꯈꯨꯗꯣꯝꯕꯤ ꯑꯍꯨꯝꯅꯤ ꯊꯤꯟꯗꯣꯏꯁꯦ ꯏꯁꯥꯗ꯫ ꯑꯁꯤꯒꯤ ꯆꯟꯗꯥꯟ MLAꯁꯤꯡ, ꯃꯁꯤ ꯆꯟꯗꯥꯟ ꯃꯟꯇ꯭ꯔꯤ ꯑꯃ ꯊꯤꯜꯂꯤꯁꯤ ꯑꯍꯨꯝꯁꯤꯅꯤ꯫ ꯉꯁꯥꯏ ꯆꯥꯛ ꯆꯥꯈꯤꯕ, ꯂꯥꯏꯌꯦꯡꯕꯩ ꯄꯩꯁꯥ ꯂꯧꯔꯨꯕ, ꯁꯤꯅ ꯑꯍꯨꯝꯁꯦ ꯄꯩꯁꯥ ꯊꯤꯟꯖꯩꯅ ꯀꯥꯎꯕꯤꯒꯅꯨꯁꯦ꯫ ꯑꯩ ꯉꯁꯥꯏ ꯍꯥꯏꯖꯩ, ꯑꯩꯅ ꯍꯧꯔꯛꯄꯗ, ꯑꯩꯅ ꯄꯥꯡꯒꯜ ꯀꯜꯂꯤꯁꯦ ꯃꯤꯌꯥꯝꯅ ꯑꯩ ꯃꯅꯤꯡꯗ ꯂꯦꯞꯄꯒꯤꯅꯦꯕ, ꯑꯇꯩꯒꯤ ꯅꯠꯇꯦꯕ꯫ ꯑꯗꯨꯅ ꯃꯤꯌꯥꯝꯒꯤ ꯑꯣꯏꯕ, ꯃꯤꯌꯥꯝꯅ ꯈꯟꯖꯕ, ꯃꯤꯌꯥꯝꯒꯤ ꯂꯩꯉꯥꯛ ꯍꯥꯏꯗꯣ ꯇꯥꯍꯟꯒꯦꯗꯤ ꯑꯩꯈꯣꯏ ꯄꯨꯝꯅꯃꯛ ꯒ꯭ꯌꯥꯟ ꯇꯥꯕ ꯑꯃ ꯆꯪꯉꯤ꯫ ꯂꯤꯗꯔ ꯑꯣꯏꯔꯗꯤ ꯎꯠ ꯆꯥꯏꯔꯣꯏꯗꯕꯅꯤ, ꯃꯤꯌꯥꯝꯕꯨ ꯍꯧꯒꯠꯍꯟꯕ, ꯑꯁꯦꯡꯕ ꯂꯝꯕꯤꯗ ꯂꯝꯖꯤꯡꯕꯗꯣ ꯑꯗꯨꯅ ꯃꯤꯑꯣꯏꯕꯒꯤ ꯂꯤꯗꯔ ꯑꯣꯏꯒꯗꯕꯅꯤ ꯍꯥꯏꯕ ꯑꯩ ꯃꯁꯤ ꯍꯥꯏꯖꯔꯦ꯫ ꯑꯩ ꯁ꯭ꯋꯥꯏ ꯁꯨꯝ ꯇꯦꯟꯁꯤꯟꯖꯔꯦ꯫